ꯃꯤꯔꯦꯜꯒꯤ ꯃꯤꯡꯁꯦꯜ ꯌꯨꯇꯨꯕ ꯆꯦꯅꯦꯜꯁꯤꯒꯤ ꯃꯥꯏꯀꯩꯗꯒꯤ ꯕꯤꯀꯥꯁ ꯁꯤꯡ ꯅꯤꯡꯊꯧꯖꯝꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 115ꯁꯨꯕ ꯁꯔꯨꯛ ꯑꯗꯣ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯣ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ꯫ ꯂꯩꯁꯪ ꯑꯗꯣ ꯃꯃꯥ ꯃꯄꯥꯅ ꯈꯟꯅꯔꯤꯕ ꯋꯥꯗꯣ ꯇꯥꯕ ꯌꯥꯕ ꯇꯥꯔ ꯃꯇꯨꯡ, ꯈꯪꯁꯤꯟꯅꯗꯕ ꯎꯁꯤꯟꯅꯗꯕ ꯁꯥꯗꯨꯅ ꯃꯍꯥꯛꯀꯤ ꯇꯧꯒꯗꯕ ꯃꯊꯧꯁꯤꯡ ꯑꯗꯣ ꯇꯧꯖꯔꯤ꯫ ꯂꯩꯁꯣꯡꯃꯩ ꯑꯃꯗꯤ ꯑꯥꯃꯩ ꯃꯈꯣꯏ ꯑꯅꯤꯁꯨ ꯉꯁꯤꯒꯤ ꯇꯧꯒꯗꯕ ꯄꯣꯔꯝꯁꯤꯡ ꯑꯗꯣ ꯂꯣꯏꯅꯃꯛ ꯌꯥꯠꯈ꯭ꯔꯦ꯫ ꯍꯧꯖꯤꯛꯇꯤ ꯅꯨꯃꯤꯗꯥꯡ ꯑꯍꯤꯡꯒꯤ ꯄꯨꯡ 11ꯒ ꯇꯥꯁꯤꯜꯂꯛꯄ ꯃꯇꯝ ꯑꯗꯨ ꯌꯧꯁꯤꯜꯂꯛꯂꯝꯃꯤ꯫ ꯂꯩꯁꯪ ꯑꯗꯨꯁꯨ ꯋꯥꯈꯜ ꯅꯨꯡꯉꯥꯏꯇ ꯅꯨꯡꯉꯥꯏꯇ ꯑꯗꯨꯃꯛ ꯍꯤꯞꯊꯈ꯭ꯔꯦ꯫ ꯑꯥꯃꯩ ꯑꯗꯨꯗꯤ ꯃꯃꯤꯠ ꯑꯗꯨ ꯉꯣꯔꯣꯡ ꯉꯣꯔꯣꯡ ꯑꯣꯟꯈꯠꯂꯒ ꯑꯍꯤꯡꯗ ꯂꯥꯏ ꯁꯥꯕꯤ ꯍꯥꯏꯕꯗꯨ ꯑꯣꯏꯔꯤ꯫ ꯃꯄꯨꯔꯣꯏꯕꯗ ꯃꯍꯥꯛꯅ ꯊꯧꯁꯤꯜꯂꯤ꯫ ꯉꯁꯤꯒꯤ ꯅꯨꯃꯤꯠꯇꯗꯤ ꯆꯧꯄꯥꯡ ꯑꯃꯗꯤ ꯑꯉꯝꯕ ꯃꯈꯣꯏ ꯑꯅꯤꯒꯤ ꯃꯔꯛꯇ ꯑꯃꯗꯤ ꯁꯣꯏꯗꯅ ꯍꯥꯠꯇꯕ ꯌꯥꯗꯕꯅꯤ ꯍꯥꯏꯗꯨꯅ ꯊꯧꯁꯤꯜꯂꯝꯃꯤ꯫ ꯂꯩꯁꯣꯡꯃꯩ ꯑꯗꯣ ꯃꯃꯥꯡꯒꯤ ꯃꯇꯧꯒꯨꯝ ꯑꯃꯨꯕ ꯐꯤꯖꯣꯜ ꯂꯩꯇꯦꯡꯈ꯭ꯔꯦ꯫ ꯑꯗꯨꯒ ꯁꯒꯣꯜ ꯁꯪꯗꯒꯤ ꯃꯍꯥꯛꯅ ꯍꯦꯛ ꯊꯧꯕ ꯁꯒꯣꯜ ꯑꯃꯨꯕꯗꯣ ꯊꯧꯗꯣꯔꯛꯂꯒ ꯂꯩꯔꯛ ꯈꯨꯜꯂꯛ ꯀꯣꯟꯁꯥꯡ ꯑꯗꯣꯝꯗ ꯊꯧꯗꯣꯛꯈꯤꯔꯝꯃꯤ꯫ ꯁꯒꯣꯜ ꯊꯧꯕꯒꯤ ꯃꯈꯣꯜ ꯇꯥꯕꯗ ꯈꯨꯜ ꯑꯁꯤꯗ ꯂꯩꯔꯤꯕ ꯃꯤꯑꯣꯏꯁꯤꯡ ꯑꯗꯨ ꯃꯌꯨꯝꯗ ꯏꯔꯦꯟꯖꯅ ꯂꯩꯕ ꯉꯝꯖꯗꯦ꯫ ꯑꯍꯤꯡ ꯑꯃꯗ ꯇꯨꯝꯗ꯭ꯔꯕꯅꯤ꯫ ꯃꯈꯣꯏꯒꯤ ꯃꯌꯨꯝꯗ ꯆꯪꯂꯛꯀꯗ꯭ꯔꯥ, ꯃꯈꯣꯏꯒꯤ ꯃꯌꯨꯝꯗ ꯆꯪꯂꯛꯀꯗ꯭ꯔꯥ ꯍꯥꯏꯗꯨꯅ ꯈꯟꯕꯗꯒꯤ ꯉꯁꯤꯒꯤ ꯅꯨꯃꯤꯠꯇꯗꯤ ꯁꯒꯣꯜ ꯊꯧꯔꯕ ꯂꯩꯁꯣꯡꯃꯩ ꯑꯗꯣ ꯌꯥꯏꯇꯝꯕꯒꯤ ꯁꯛꯂꯣꯟꯂꯣ ꯀꯅꯥꯒꯤ ꯃꯌꯨꯝꯗꯁꯨ ꯆꯠꯇꯦ꯫ ꯈꯨꯜ ꯑꯁꯤꯗ ꯂꯩꯔꯤꯕ ꯂꯩꯔꯛ ꯈꯨꯜꯂꯛ ꯈꯨꯗꯤꯡ ꯑꯗꯣ ꯀꯣꯏꯅ ꯀꯣꯏꯅ ꯊꯧꯗꯨꯅ ꯂꯩꯔꯤ꯫ ꯃꯃꯩꯊꯪꯗ ꯑꯉꯝꯕꯒꯤ ꯃꯌꯨꯝꯗ ꯍꯥꯟꯅ ꯆꯪꯉꯤ꯫ ꯑꯉꯝꯕ ꯑꯗꯨꯗꯤ ꯌꯨ ꯇꯞ ꯇꯥꯏꯅ ꯊꯛꯂꯒ ꯃꯍꯥꯛꯀꯤ ꯅꯨꯄꯤꯒ ꯈꯟꯅꯕ ꯌꯥꯕ ꯈꯟꯅꯔꯝꯂꯒ ꯍꯧꯖꯤꯛꯇꯗ ꯍꯤꯞꯊꯈꯤꯕꯗ ꯉꯥꯏꯔꯤ꯫ ꯃꯍꯥꯛꯀꯤ ꯅꯨꯄꯤ ꯑꯗꯨꯁꯨ ꯁꯧ ꯁꯧ ꯂꯥꯡꯅ ꯃꯥꯡꯒꯣꯜ ꯑꯗꯨꯗ ꯐꯝꯃꯒ ꯂꯩꯔꯝꯕꯅꯤ꯫ "ꯆꯪꯉꯣꯏ, ꯏꯃꯨꯡꯗꯒ ꯆꯪꯉꯣꯏ꯫ ꯌꯨꯔꯦꯝ ꯊꯛꯄ, ꯅꯥꯇꯩ ꯄꯨꯇꯩ ꯆꯥꯗꯕ, ꯅꯍꯥꯛꯀꯤ ꯌꯨꯝꯗ ꯑꯩ ꯂꯩꯒꯗꯕ ꯅꯠꯇꯦ꯫ ꯍꯧꯖꯤꯛꯃꯛ ꯏꯄꯥꯝꯗ ꯆꯠꯈꯤꯒꯅꯤ꯫ ꯀꯅꯥꯒꯤ ꯌꯥꯏꯇꯝꯕꯅꯣ? ꯁꯤꯔꯒ ꯁꯤ, ꯆꯪꯂꯒ ꯆꯪ꯫ ꯃꯁꯤꯒꯨꯝꯂꯕ ꯅꯥꯇꯩ ꯆꯥꯗꯕꯁꯤꯒꯤ ꯃꯅꯥꯛꯇ ꯂꯩꯒꯗꯣꯏ ꯁꯔꯨꯛꯄꯨꯗꯤ ꯁꯤꯈꯤꯕꯅ ꯁꯔꯨꯛ 100 ꯍꯦꯟꯅ ꯐꯩ꯫" ꯑꯁꯤ ꯍꯥꯏꯔꯒ ꯑꯉꯝꯕꯒꯤ ꯅꯨꯄꯤ ꯑꯗꯣ ꯄꯔ ꯄꯔ ꯃꯥꯡꯒꯣꯜꯗ ꯐꯝꯂꯝꯕꯗꯒꯤ ꯁꯨꯃꯥꯡ ꯑꯗꯣꯝꯗ ꯀꯨꯝꯊꯔꯛꯄ ꯇꯟꯖꯥꯅꯤ꯫ ꯃꯈꯣꯏꯒꯤ ꯊꯣꯡꯒꯥꯜ ꯑꯗꯣꯝꯗꯒꯤ ꯁꯒꯣꯜ ꯊꯧꯕ ꯌꯥꯏꯇꯝꯕ ꯁꯥꯔꯕ, ꯐꯤꯃꯨ ꯁꯦꯠꯂꯕ ꯂꯩꯆꯣꯡꯃꯩ ꯑꯗꯨ ꯁꯒꯣꯜ ꯁꯌꯥꯡ ꯊꯛꯇ ꯇꯣꯡ ꯒꯨꯗ꯭ꯔꯣꯡ ꯒꯨꯗ꯭ꯔꯣꯡ ꯊꯧꯖꯤꯜꯂꯛꯂꯝꯃꯤ꯫ ꯃꯗꯨ ꯎꯕꯗ ꯃꯍꯥꯛꯇꯤ ꯄꯥꯈꯠꯄ ꯊꯥꯀꯠꯄꯅ ꯑꯃꯨꯛꯇꯣꯏꯕ ꯂꯣꯏꯈ꯭ꯔꯦ꯫ ꯏꯃꯨꯡ ꯇꯝꯅ ꯆꯦꯟꯁꯤꯟꯈ꯭ꯔꯦ ꯑꯉꯝꯕꯒꯤ ꯅꯨꯄꯤ ꯑꯗꯣ꯫ ꯌꯥꯏꯇꯝꯕ ꯁꯥꯅ ꯂꯥꯛꯂꯤꯕ ꯂꯩꯆꯣꯡꯃꯩ ꯑꯗꯨꯁꯨ ꯀꯔꯤ ꯃꯇꯧꯅꯣ ꯈꯟ ꯉꯛꯆꯥꯅꯅ ꯃꯍꯥꯛꯁꯨ ꯑꯉꯝꯕ ꯍꯣꯏꯒꯤ ꯁꯨꯃꯥꯡ ꯃꯇꯣꯜ ꯑꯗꯨ ꯁꯒꯣꯜ ꯑꯗꯨꯅ ꯀꯣꯏꯅ ꯀꯣꯏꯅ ꯊꯧꯗꯨꯅ ꯂꯩꯔꯤ꯫ ꯃꯁꯣꯡ ꯄꯥꯛ ꯅꯥꯏꯈꯤꯗ꯭ꯔꯦꯗ꯫ ꯃꯄꯨꯔꯣꯏꯕ ꯍꯥꯠꯄ ꯂꯥꯛꯂꯤꯕꯅꯤ꯫ ꯑꯗꯨꯒ ꯀꯔꯤ? ꯃꯍꯥꯛꯁꯤꯕꯨ ꯑꯍꯤꯡꯒꯤ ꯃꯇꯝ ꯑꯁꯤꯗ ꯁꯨꯃꯥꯡ ꯑꯁꯤꯗ ꯂꯥꯏ ꯁꯥꯟꯅꯔꯝꯂꯤꯕ ꯖꯥꯠꯂꯥ? ꯉꯁꯤꯒꯤ ꯅꯨꯃꯤꯠꯇꯗꯤ ꯈꯪꯒꯅꯤꯗꯅ꯫ ꯑꯩ ꯀꯩꯗꯧꯁꯤꯒꯦ? ꯑꯉꯝꯕꯁꯤꯕꯨ ꯑꯩꯅ ꯀꯔꯝꯅ ꯀꯧꯊꯣꯛꯁꯤꯒꯦ? ꯃꯈꯣꯏꯒꯤ ꯌꯨꯝ ꯑꯁꯤꯒꯤ ꯑꯀꯣꯏꯕꯗ ꯁꯒꯣꯜ ꯁꯌꯥꯡ ꯊꯛꯇ ꯇꯣꯡ ꯀꯟꯅ ꯀꯟꯅ ꯊꯧꯔꯒ ꯂꯣꯏꯔꯦ꯫ ꯇꯥꯗꯨꯅ ꯂꯩꯕ ꯉꯝꯗꯕꯗꯒꯤ ꯊꯣꯛꯆꯔꯛꯁꯅꯤ꯫ ꯑꯁꯨꯝꯅ ꯂꯩꯆꯣꯡꯃꯩꯅ ꯁꯒꯣꯜ ꯁꯌꯥꯡ ꯊꯛꯇ ꯇꯣꯡ ꯁꯒꯣꯜ ꯑꯗꯨꯅ ꯑꯉꯝꯕ ꯍꯣꯏꯒꯤ ꯌꯨꯝꯒꯤ ꯑꯀꯣꯏꯕꯗ ꯀꯟꯅ ꯀꯟꯅ ꯊꯧꯔꯛꯂꯕꯗ ꯌꯨꯒ ꯉꯥꯎꯕꯅꯤ ꯑꯉꯝꯕꯗꯣ ꯇꯨꯝꯊꯈꯤꯕꯗ ꯉꯥꯏꯔꯤ꯫ ꯃꯍꯥꯛꯀꯤ ꯅꯨꯄꯤꯅ ꯑꯃꯨꯛ ꯎꯔꯥꯎ ꯊꯔꯥꯎꯗꯅ ꯃꯄꯨꯔꯣꯏꯕꯒꯤ ꯃꯁꯥ ꯅꯣꯝꯗꯨꯅ ꯍꯧꯗꯣꯔꯛꯏ꯫ ꯑꯉꯝꯕ ꯑꯗꯨ ꯌꯨꯒ ꯉꯥꯎꯕꯅꯤꯅ ꯆꯣꯔꯣꯜ ꯐꯥꯔꯣꯜ ꯄꯉꯥꯡꯗ ꯉꯥꯡꯏ꯫ "ꯀꯗꯥꯏꯗꯒꯤ ꯂꯥꯏꯅꯣ? ꯀꯗꯥꯏꯗꯒꯤ ꯁꯒꯣꯜ ꯊꯧꯕꯅꯣ? ꯆꯠꯈ꯭ꯔꯣ ꯆꯠꯂꯣ, ꯌꯨꯝ ꯑꯁꯤꯗ ꯂꯩꯕꯤꯔꯒꯅꯨ꯫ ꯅꯪ ꯆꯠꯀꯅꯤ ꯍꯥꯏꯗꯅ ꯉꯁꯥꯏꯗꯒꯤ ꯃꯄꯥꯜꯗ ꯊꯣꯛꯈꯤꯕ ꯅꯠꯇ꯭ꯔꯥ?" ꯑꯁꯨꯝ ꯍꯥꯏꯗꯨꯅ ꯃꯍꯥꯛꯀꯤ ꯅꯨꯄꯤ ꯑꯁꯤꯗ ꯆꯩ ꯊꯥꯡꯂꯤ꯫ ꯃꯇꯝ ꯑꯁꯤꯗ ꯑꯉꯝꯕꯒꯤ ꯅꯨꯄꯤ ꯑꯗꯨ ꯁꯥꯎꯕꯅ ꯈꯝ ꯊꯦꯡꯈ꯭ꯔꯦ꯫ "ꯐꯔꯦ, ꯌꯨ ꯉꯥꯎꯕ ꯅꯍꯥꯛꯀꯤ ꯅꯅꯥꯛꯇ ꯂꯩꯔꯔꯣꯏ, ꯏꯆꯥ ꯑꯅꯤ ꯑꯁꯤꯁꯨ ꯄꯨꯔꯒ ꯆꯠꯈ꯭ꯔꯒꯦ꯫" ꯑꯁꯤ ꯍꯥꯏꯗꯨꯅ ꯃꯍꯥꯛꯀꯤ ꯃꯆꯥꯅꯨꯄꯤ ꯑꯄꯤꯁꯛ ꯑꯅꯤ ꯑꯗꯨꯁꯨ ꯄꯨꯔꯒ ꯃꯄꯥꯟꯂꯣꯝꯗ ꯊꯣꯔꯛꯂꯝꯃꯤ꯫ ꯅꯨꯄꯤ ꯑꯗꯨꯗꯤ ꯉꯥꯏꯍꯥꯛꯇꯪꯒꯤ ꯑꯁꯥꯎꯕꯅ ꯃꯁꯥ ꯑꯗꯨ ꯊꯛ ꯊꯛ ꯅꯤꯛꯏ꯫ ꯑꯀꯤ ꯇꯨꯖꯨꯡꯕꯒ ꯑꯃꯠꯇ ꯄꯣꯛꯈꯤꯗ꯭ꯔꯦ꯫ ꯅꯤꯄꯥ ꯑꯃ ꯑꯣꯏꯔꯒ ꯍꯤꯗꯥꯛ ꯊꯛꯆꯤꯜꯂꯒ ꯏꯔꯥꯡ ꯇꯧꯕ ꯅꯨꯄꯤꯒꯤ ꯑꯋꯥꯕ ꯈꯪꯕꯤꯗꯕꯁꯤꯕꯨ ꯑꯁꯤꯒꯤ ꯃꯅꯥꯛꯇ ꯂꯩꯒꯗꯧ ꯁꯔꯨꯛ ꯁꯤꯈꯤꯕꯅ ꯁꯔꯨꯛ 100 ꯍꯥꯏꯅ ꯐꯩ ꯈꯟ ꯃꯍꯥꯛꯀꯤ ꯑꯄꯤꯛꯄ ꯃꯆꯥꯅꯨꯄꯤ ꯑꯗꯨ ꯄꯨꯗꯨꯅ ꯃꯄꯥꯟ ꯂꯥꯡꯗ ꯄꯔꯞ ꯄꯔꯞ ꯊꯣꯛꯈ꯭ꯔꯦ꯫ ꯌꯨꯝ ꯑꯁꯤꯒꯤ ꯑꯀꯣꯏꯕꯗ ꯁꯒꯣꯜ ꯁꯌꯥꯡꯊꯛꯇ ꯇꯣꯡ ꯊꯥꯡꯁꯥꯡ ꯑꯃ ꯄꯥꯏꯔꯒ ꯀꯣꯏꯅ ꯀꯣꯏꯅ ꯊꯧꯔꯤꯕ ꯂꯩꯁꯣꯡꯃꯩ ꯑꯗꯨꯅ ꯎꯔꯤ꯫ ꯅꯨꯄꯤ ꯑꯗꯨꯒ ꯑꯉꯥꯡ ꯃꯆꯥ ꯑꯅꯤ ꯑꯗꯨꯒ ꯊꯣꯔꯛꯂꯤꯕꯗꯨ꯫ ꯇꯁꯦꯡꯅꯃꯛꯇꯤ ꯊꯣꯔꯛꯂꯤꯕ ꯃꯈꯣꯏ ꯑꯍꯨꯝ ꯑꯁꯤꯗ ꯃꯍꯥꯛꯅ ꯈꯨꯠ ꯊꯥꯔꯣꯏꯒꯦ ꯍꯥꯏꯗꯨꯅ ꯈꯟꯕꯅꯤ꯫ ꯅꯨꯄꯤ ꯑꯗꯨꯁꯨ ꯍꯟꯅ ꯌꯦꯡꯗꯦ꯫ ꯎꯁꯤꯟꯅꯗꯕ ꯈꯪꯁꯤꯟꯅꯗꯕ ꯁꯥꯗꯨꯅ ꯄ꯭ꯔꯞ ꯄ꯭ꯔꯞ ꯃꯆꯥ ꯑꯄꯤꯛꯄ ꯑꯅꯤ ꯑꯗꯨ ꯑꯃꯅ ꯅꯥꯡꯒꯟꯗ ꯄꯨ, ꯑꯃꯅ ꯃꯈꯨꯠꯅ ꯄꯝ, ꯄ꯭ꯔꯞ ꯄ꯭ꯔꯞ ꯊꯣꯡꯒꯥꯜ ꯑꯗꯣꯝꯗ ꯀꯞꯄ ꯀꯞꯄꯒ ꯆꯦꯟꯊꯣꯛꯈ꯭ꯔꯤ꯫ ꯑꯉꯥꯡ ꯃꯆꯥ ꯑꯅꯤ ꯑꯗꯨꯁꯨ ꯈꯣꯡ ꯈꯣꯡꯅ ꯀꯞꯂꯤꯕꯅꯤ꯫ ꯃꯇꯝ ꯑꯁꯤꯗ ꯁꯒꯣꯜ ꯁꯌꯥꯡ ꯊꯛꯇꯒꯤ ꯂꯥꯏꯁꯣꯡꯃꯩ ꯑꯗꯣ ꯃꯇꯝ ꯆꯞ ꯆꯥꯔꯤ ꯈꯟ ꯑꯉꯝꯕ ꯍꯣꯏꯒꯤ ꯌꯨꯝꯒꯤ ꯊꯣꯡ ꯑꯗꯣ ꯂꯥꯎꯅ ꯍꯥꯡꯗꯣꯛꯂꯒ ꯂꯩꯔꯤꯉꯩꯁꯤꯗ ꯏꯃꯨꯡꯗ ꯆꯪꯂꯒ ꯑꯉꯝꯕꯒꯤ ꯃꯉꯛ ꯑꯗꯨ ꯀꯛꯂꯒ ꯍꯥꯠꯂꯒꯦ ꯈꯟ ꯁꯒꯣꯜ ꯁꯌꯥꯡ ꯊꯛꯇꯒꯤ ꯀꯨꯝꯊꯔꯒ ꯏꯃꯨꯡ ꯑꯗꯣꯝꯗ ꯄꯔꯞ ꯄꯔꯞ ꯆꯪꯈ꯭ꯔꯤ꯫ ꯌꯨꯒ ꯉꯥꯎꯕꯅꯤ ꯑꯃꯗꯨꯁꯨ ꯃꯆꯤꯜꯗ ꯄꯨꯡꯉꯥꯡꯗ ꯉꯥꯡꯂꯒ ꯐꯃꯨꯡ ꯑꯗꯨꯗ ꯃꯃꯤꯠ ꯎꯏꯁꯤꯜꯂꯒ ꯂꯣꯡꯅ ꯍꯤꯞꯄꯒ ꯂꯩꯔꯤ꯫ ꯐꯤꯃꯨ ꯁꯦꯠꯂꯕ, ꯃꯃꯥꯏ ꯃꯃꯤꯠ ꯂꯣꯏꯅ ꯈꯨꯝꯖꯤꯜꯂꯕ, ꯊꯥꯡꯁꯥꯡ ꯑꯃ ꯄꯥꯏꯔꯒ ꯆꯪꯉꯛꯂꯤꯕꯗꯨ ꯎꯕ ꯅꯠꯇꯦ꯫ ꯃꯆꯤꯜꯗ ꯌꯨꯉꯥꯎ ꯊꯤꯕꯒꯤ ꯄꯨꯡꯉꯥꯡꯗ ꯉꯥꯡꯂꯤꯉꯩ ꯂꯩꯁꯣꯡꯃꯩꯅ ꯄꯥꯏꯔꯛꯂꯤꯕ ꯊꯥꯡꯁꯥꯡ ꯑꯗꯨꯅ ꯇꯨꯕꯠ ꯃꯉꯛ ꯁꯝ ꯑꯗꯨꯗ ꯀꯛꯊꯈ꯭ꯔꯤ꯫ ꯐꯃꯨꯡ ꯑꯗꯨ ꯏꯅ ꯏꯈꯦꯡ ꯆꯥꯏꯔꯤ꯫ ꯑꯉꯝꯕꯒꯤ ꯀꯛꯂꯕ ꯃꯀꯣꯛ ꯑꯗꯨ ꯐꯃꯥꯡ ꯑꯗꯨꯗ ꯊꯔꯣ ꯃꯔꯣ ꯑꯣꯜꯂꯒ ꯂꯩ꯫ ꯏꯈꯦꯡꯅ ꯄꯨꯡꯆꯥꯏ ꯆꯥꯏ꯫ ꯍꯛꯆꯥꯡ ꯑꯗꯨꯅ ꯃꯈꯣꯡ ꯑꯗꯨ ꯐꯤꯗ꯭ꯔꯤꯡ ꯐꯤꯗ꯭ꯔꯤꯡ ꯆꯣꯡ꯫ ꯑꯔꯣꯏꯕ ꯑꯣꯏꯔꯝꯗꯥꯏꯒꯤ ꯈꯪꯖꯔꯤꯕ꯫ ꯑꯁꯨꯝꯅ ꯍꯥꯠꯂꯝꯂꯕ ꯃꯇꯨꯡ ꯄꯔꯞ ꯄꯔꯞ ꯊꯣꯛꯈ꯭ꯔꯤ꯫ ꯁꯒꯣꯜ ꯁꯌꯥꯡ ꯊꯛꯇ ꯇꯣꯡ ꯃꯌꯨꯝ ꯇꯝꯅ ꯆꯠꯈꯤꯔꯝꯃꯤ ꯂꯥꯏꯁꯣꯡꯃꯩ ꯑꯗꯣ꯫ ꯇꯥꯏꯕꯪ ꯀꯅꯥꯁꯨ ꯈꯪꯍꯧꯕ ꯎꯍꯧꯕ ꯅꯠꯇꯦ꯫ ꯃꯍꯥꯛꯀꯤ ꯅꯨꯄꯤ ꯑꯗꯨꯁꯨ ꯑꯁꯥꯎ ꯈꯥꯝꯕꯤ ꯃꯩ ꯍꯧꯈꯤꯕꯅ ꯃꯄꯨꯔꯣꯏꯕꯅ ꯑꯁꯨꯛꯀꯤ ꯃꯇꯤꯛ ꯌꯨꯉꯥꯎ ꯊꯤꯗꯨꯅ ꯉꯥꯡꯂꯤꯕꯅꯤ ꯍꯥꯏꯕꯗꯣ ꯈꯟꯊꯕ ꯇꯧꯈꯤꯗ꯭ꯔꯤ꯫ ꯅꯨꯡꯇꯤ ꯅꯨꯃꯤꯠ ꯈꯨꯗꯤꯡꯒꯤ ꯑꯗꯨꯃꯛ ꯑꯣꯠꯄ ꯅꯩꯔꯕꯁꯤꯗ ꯉꯁꯤꯗꯤ ꯆꯠꯂꯒꯦ ꯈꯟ ꯂꯥꯏꯅ ꯏꯟꯁꯤꯟꯕꯗꯨꯒ ꯑꯝꯍꯥ ꯑꯣꯏꯈ꯭ꯔꯤ꯫ ꯃꯌꯨꯝ ꯇꯝꯅ ꯑꯗꯨꯃꯛ ꯆꯠꯈꯤꯔꯝꯃꯤ꯫ ꯑꯍꯤꯡꯒꯤ ꯃꯇꯝ ꯑꯁꯤꯗ ꯑꯃꯔꯣꯝꯗꯅ ꯀꯥꯔꯣꯡ ꯑꯗꯨꯁꯨ ꯅꯨꯡꯉꯥꯏꯅ ꯇꯨꯝꯊꯔꯤꯉꯩ ꯃꯤꯀꯨꯞ ꯑꯁꯤꯗ ꯀꯅꯥꯒꯨꯝꯕ ꯃꯨꯁꯤꯟ ꯃꯨꯕ ꯑꯃ ꯃꯈꯣꯏꯒꯤ ꯏꯃꯨꯡ ꯑꯗꯣꯝꯗ ꯄꯔꯞ ꯄꯔꯞ ꯆꯪꯉꯛꯏ꯫ ꯃꯈꯨꯠꯇ ꯊꯥꯡꯁꯥꯡ ꯑꯗꯨꯁꯨ ꯄꯥꯏ꯫ ꯀꯥꯔꯣꯡꯒꯤ ꯃꯉꯛ ꯁꯝ ꯑꯗꯨꯗ ꯊꯥꯡꯁꯥꯡ ꯑꯗꯨ ꯋꯥꯡꯅ ꯊꯥꯡꯒꯠꯂꯒ ꯐꯠ ꯂꯥꯎꯅ ꯍꯥꯏꯗꯔꯛꯂꯝꯃꯤ꯫ ꯀꯥꯔꯣꯡ ꯑꯗꯨ ꯈꯪꯄ꯭ꯔꯦꯛ ꯈꯪ ꯇꯥꯏꯕꯪ ꯐꯥꯎꯔꯛꯂꯤ꯫ ꯐꯨꯛ ꯂꯥꯎꯅ ꯍꯧꯒꯠꯂꯛꯏ꯫ ꯀꯔꯤꯅꯣ ꯍꯧꯖꯤꯛꯀꯤꯗꯨꯕꯨ? ꯑꯣ, ꯃꯪꯅꯤꯗꯅ꯫ ꯀꯌꯥꯗ ꯃꯊꯣꯡ ꯍꯨꯛꯈꯤꯗ꯭ꯔꯕ ꯃꯪꯅꯣ? ꯃꯥꯏ ꯃꯤꯠ ꯄꯨꯝꯕꯗꯨꯁꯨ ꯍꯨꯃꯥꯡꯒꯤ ꯍꯨꯃꯥꯡ ꯉꯥꯛꯇ ꯉꯥꯏꯔꯦ ꯇꯧꯔꯤꯕꯁꯤ꯫ ꯄꯨꯡꯕꯨ ꯀꯌꯥ ꯇꯥꯔꯕꯖꯥꯠꯅꯣ? ꯑꯍꯤꯡꯒꯤ ꯄꯨꯡ 12 ꯇꯥꯔꯕꯀꯣ? ꯑꯣꯟꯊꯣꯛꯄꯅꯤꯗ꯫ ꯑꯁ, ꯅꯨꯄꯤ ꯑꯁꯤꯗꯤ ꯐꯖꯅ ꯅꯨꯡꯉꯥꯏꯅ ꯇꯨꯝꯂꯒ ꯂꯩꯔꯤꯗꯅ꯫ ꯈꯔꯗꯤ ꯑꯩꯁꯨ ꯏꯁꯤꯡ ꯌꯥꯎ ꯑꯃ ꯊꯛꯂꯒ ꯄꯣꯊꯥꯅꯕ ꯇꯧꯈꯤ꯫ ꯑꯦ, ꯀꯔꯤꯅꯣ? ꯑꯩꯈꯣꯏꯒꯤ ꯊꯣꯡꯒꯥꯜ ꯑꯁꯣꯝꯗ ꯅꯠꯇꯕ꯭ꯔꯅꯤ ꯁꯒꯣꯜ ꯊꯧꯕꯒꯤ ꯃꯈꯣꯜ ꯇꯥꯔꯤꯕꯁꯤꯕꯨ? ꯁꯣꯏꯔꯦ꯫ ꯇꯥꯏꯕꯪ ꯃꯍꯥꯛꯅ ꯌꯥꯏ ꯇꯝꯕ ꯁꯥꯗꯨꯅ ꯁꯒꯣꯜ ꯁꯌꯥꯡꯊꯛꯇ ꯇꯣꯡ ꯈꯨꯡꯒꯪ ꯀꯣꯏꯅ ꯆꯠꯂꯤꯕꯁꯤꯕꯨ꯫ ꯑꯩꯅ ꯃꯪꯗ ꯃꯪꯂꯝꯕꯗꯨꯒ ꯃꯍꯥꯛꯀꯤ ꯃꯈꯨꯠꯇ ꯉꯁꯤꯒꯤ ꯑꯍꯤꯡ ꯑꯁꯤꯃꯛꯇꯗ ꯃꯤꯑꯣꯏ ꯑꯃꯗꯤ ꯁꯣꯏꯗꯅ ꯌꯥꯏꯕꯤ ꯊꯋꯥꯏ ꯊꯥꯔꯝꯕ ꯁꯣꯏꯔꯣꯏ꯫ ꯑꯗꯨꯗꯤ ꯑꯩ ꯍꯧꯖꯤꯛ ꯀꯩꯗꯧꯁꯤꯒꯦ? ꯐꯩ, ꯑꯍꯤꯡꯒꯤ ꯃꯇꯝ ꯑꯣꯏꯖꯔꯕꯁꯨ ꯑꯩ ꯃꯤꯔꯛ ꯅꯥꯔꯛ ꯌꯦꯡꯂꯒ ꯁꯒꯣꯜ ꯊꯧꯔꯤꯕꯁꯤꯒꯤ ꯈꯣꯡꯒꯨꯜ ꯂꯤꯔꯨꯗꯕ ꯌꯥꯗꯕꯅꯤ꯫ ꯑꯁꯨꯝꯅ ꯈꯜꯂꯒ ꯀꯥꯔꯣꯡ ꯑꯗꯨ ꯐꯃꯨꯡꯗꯒꯤ ꯇꯞꯅ ꯀꯨꯝꯊꯔꯛꯏ꯫ ꯑꯗꯨꯒ ꯁꯒꯣꯜ ꯃꯈꯣꯜ ꯇꯥꯔꯤꯕ ꯑꯗꯣꯝꯗ ꯈꯣꯡꯒꯨꯜ ꯂꯤꯔꯒ ꯃꯈꯨꯠꯇ ꯃꯍꯥꯛꯀꯤ ꯂꯥꯏꯒꯤ ꯂꯤꯆꯩ ꯑꯗꯨ ꯄꯥꯏ ꯇꯞꯅ ꯇꯞꯅ ꯊꯣꯔꯛꯂꯝꯃꯤ꯫ ꯃꯍꯥꯛꯅ ꯊꯣꯡꯒꯥꯜ ꯊꯣꯛꯂꯛꯄꯗꯗꯤ ꯀꯅꯥꯁꯨ ꯂꯩꯕ ꯎꯗꯦ꯫ ꯁꯒꯣꯜ ꯊꯧꯈꯤꯕꯒꯤ ꯃꯃꯤꯗꯤ ꯑꯗꯨꯃꯛ ꯃꯅꯥꯀꯣꯡꯗ ꯆꯤꯡꯌꯥꯏ ꯍꯥꯏꯅ ꯇꯥꯏ꯫ ꯀꯩꯅꯣꯗ, ꯍꯧꯖꯤꯛꯇ ꯑꯩꯅ ꯃꯈꯣꯜ ꯇꯥꯈꯤꯕꯗꯨꯕꯨ? ꯂꯥꯞꯅꯗꯤ ꯑꯗꯨꯃꯛ ꯇꯥꯔꯤꯅꯤ ꯇꯧꯔꯤꯕꯁꯤ꯫ ꯀꯌꯥꯗ ꯌꯥꯡꯅ ꯆꯠꯈ꯭ꯔꯕꯅꯣ? ꯐꯩ, ꯑꯩ ꯂꯣꯟꯅ ꯇꯨꯃꯤꯟ ꯇꯥꯏꯕꯪ ꯀꯅꯥ ꯑꯣꯏꯔꯤꯕꯅꯣ ꯍꯥꯏꯕꯗꯣ ꯌꯦꯡꯂꯨꯗꯕ ꯌꯥꯗꯕꯅꯤ꯫ ꯑꯁꯨꯝꯅ ꯀꯥꯔꯣꯡ ꯑꯗꯨꯁꯨ ꯁꯒꯣꯜ ꯊꯧꯔꯒ ꯆꯠꯈꯤꯕꯒꯤ ꯃꯈꯣꯜ ꯇꯥꯔꯤꯕ ꯑꯗꯣꯝꯗ ꯇꯞꯅ ꯇꯞꯅ ꯑꯁꯨꯃꯛ ꯏꯟꯅꯈ꯭ꯔꯤ꯫ ꯑꯁꯨꯝ ꯑꯁꯨꯝ ꯏꯟꯅꯔꯛꯄꯗ ꯃꯈꯣꯜ ꯑꯗꯨ ꯃꯃꯥꯡꯒꯤ ꯃꯇꯝꯗ ꯂꯩꯈꯤꯗ꯭ꯔꯕ ꯂꯨꯡꯂꯥꯎ ꯈꯣꯏꯒꯤ ꯊꯣꯡꯒꯥꯜ ꯃꯄꯥ ꯑꯗꯣꯝꯗ ꯆꯞ ꯂꯦꯞꯈꯤꯕꯒꯨꯝ ꯇꯧꯏ꯫ ꯑꯗꯨꯕꯨ ꯀꯥꯔꯣꯡ ꯑꯗꯨ ꯅꯨꯃꯤꯗꯥꯡꯒꯤ ꯃꯇꯝꯒ ꯑꯣꯏꯕꯅꯤ, ꯂꯥꯛꯁꯤꯟꯖꯕꯗꯤ ꯉꯝꯗꯦ꯫ ꯁꯒꯣꯜ ꯑꯁꯤꯅ ꯑꯁꯣꯝꯗꯒꯤ ꯀꯣꯏꯅ ꯑꯗꯨꯃꯛ ꯊꯧꯈ꯭ꯔꯒ ꯑꯩꯈꯣꯏꯒꯤ ꯊꯪꯅꯔꯤꯕ ꯏꯪꯈꯣꯜ ꯑꯗꯣꯝꯗ ꯂꯦꯞꯈꯤꯕꯒꯨꯝ ꯇꯧꯔꯤꯕꯁꯤꯕꯨ ꯇꯥꯏꯕꯪ ꯀꯅꯥꯕꯨ ꯑꯣꯏꯔꯤꯕ? ꯐꯔꯦꯗ, ꯑꯩꯁꯤ ꯌꯨꯝꯗ ꯍꯟꯖꯤꯟꯅꯕ ꯇꯧꯔꯒꯦ꯫ ꯑꯃ ꯍꯦꯛꯇꯃꯛ ꯑꯣꯏꯖꯔꯝꯁꯅꯤ꯫ ꯍꯨꯔꯥꯟꯕꯒꯤ ꯇꯔꯥꯅꯤ ꯃꯄꯨꯒꯤ ꯅꯣꯡꯃ ꯍꯥꯏꯕꯗꯣ ꯃꯗꯨ ꯉꯥꯏꯕ ꯇꯥꯔꯦꯗꯅ꯫ ꯑꯁꯨꯝ ꯇꯧꯅ ꯑꯍꯤꯡ ꯑꯁꯤꯗ ꯀꯥꯔꯣꯡꯁꯨ ꯃꯌꯨꯝꯗ ꯆꯪꯂꯒ ꯑꯗꯨꯃꯛ ꯄꯣꯊꯥꯈ꯭ꯔꯦ꯫ ꯑꯗꯨꯒ ꯑꯃꯔꯣꯝꯗꯅ ꯀꯝꯗꯧꯔꯤ? ꯃꯈꯨꯠꯅ ꯄꯥꯏꯔꯤꯕ ꯊꯥꯡꯁꯥꯡ ꯑꯗꯨꯅ ꯑꯉꯝꯕꯒꯤ ꯃꯉꯛ ꯀꯛꯂꯨꯔꯕꯅꯤꯅ ꯏꯈꯦꯡꯅ ꯏꯇꯩ ꯇꯩ ꯁꯒꯣꯜ ꯑꯗꯨ ꯇꯨꯃꯤꯟ ꯀꯅꯥ ꯈꯪꯍꯟꯗꯅ ꯃꯈꯣꯏꯒꯤ ꯁꯒꯣꯜ ꯁꯪꯗ ꯏꯟꯁꯤꯜꯂꯒ ꯊꯝꯈ꯭ꯔꯦ꯫ ꯑꯗꯨꯒ ꯃꯍꯥꯛꯀꯤ ꯏ ꯇꯩꯔꯕ ꯊꯥꯡ ꯑꯗꯨ ꯄꯥꯏ ꯃꯍꯧꯁꯥꯒꯤ ꯃꯇꯧꯒꯨꯝ ꯃꯍꯥꯛꯀꯤ ꯅꯨꯄꯤꯒꯤ ꯃꯅꯥꯛꯇ ꯆꯪꯉꯛꯏ꯫ ꯑꯗꯨꯒ ꯃꯈꯣꯏ ꯑꯅꯤ ꯑꯗꯨ ꯀꯤꯔ ꯀꯤꯔꯕ ꯇꯨꯀꯠꯆꯔꯕ ꯋꯥꯍꯩ ꯋꯥꯇꯥ ꯀꯌꯥ ꯍꯥꯏꯅꯗꯨꯅ ꯏꯈꯦꯡ ꯇꯩꯔꯕ ꯊꯥꯡ ꯑꯗꯨꯕꯨ ꯌꯦꯡ ꯈꯥꯡꯅ ꯈꯥꯡꯅ ꯅꯣꯛꯏ꯫ ꯄꯨꯝꯅꯃꯛ ꯑꯁꯤ ꯅꯨꯡꯉꯥꯏꯅ ꯇꯨꯝꯂꯝꯕ ꯃꯆꯥꯅꯨꯄꯤ ꯂꯩꯁꯥꯡ ꯑꯗꯨꯁꯨ ꯃꯤꯀꯞ ꯊꯣꯔꯛꯂꯕꯅꯤ꯫ ꯃꯃꯥ ꯃꯄꯥꯒꯤ ꯃꯇꯧ ꯉꯥꯡꯅꯔꯤꯕ ꯋꯥꯉꯥꯡꯁꯤꯡ ꯑꯗꯨ ꯇꯥꯕꯗ ꯑꯀꯤꯕ ꯄꯣꯛꯄꯅ ꯃꯅꯥꯀꯣꯡ ꯑꯗꯨ ꯃꯦꯟꯁꯤꯟ ꯈꯪꯖꯔꯝꯃꯤ꯫ ꯅꯥꯀꯜ ꯑꯃꯔꯣꯝꯗꯅ ꯀꯝꯗꯧꯔꯤ? ꯑꯍꯤꯡꯒꯤ ꯃꯇꯝ ꯑꯁꯤꯃꯛꯇꯗ ꯑꯃꯥꯏꯕꯤ ꯁꯨꯟꯗꯔꯤꯒꯤ ꯃꯌꯨꯝꯗꯅꯤ꯫ ꯆꯝꯄ꯭ꯔꯥ ꯊꯥꯕ ꯑꯃꯗꯤ ꯃꯍꯥꯛꯀꯤ ꯃꯔꯨꯞ ꯑꯅꯤ ꯑꯗꯣ ꯉꯁꯥꯏ ꯅꯨꯃꯤꯗꯥꯡ ꯋꯥꯏꯔꯝꯒꯤ ꯃꯇꯝꯗꯒꯤ ꯁꯨꯟꯗꯔꯤꯅ ꯏꯃꯨꯡꯗ ꯀꯧꯁꯤꯟꯈꯤꯕꯗꯣ ꯑꯗꯨꯗꯒꯤ ꯃꯄꯥꯟ ꯂꯥꯡꯗ ꯉꯁꯤꯒꯤ ꯑꯣꯏꯅ ꯊꯣꯛꯍꯟꯈꯤꯔꯦ꯫ ꯃꯅꯨꯡꯗ ꯀꯥ ꯑꯈꯨꯕ ꯑꯃꯗ ꯃꯈꯣꯏ ꯑꯍꯨꯝ ꯑꯗꯨ ꯍꯣꯏꯖꯤꯜꯂꯒ ꯊꯝꯃꯤ꯫ ꯁꯥ ꯐꯥꯔꯒ ꯊꯝꯕꯒꯨꯝꯅꯅꯤ ꯊꯝꯂꯤꯕꯁꯤ꯫ ꯃꯈꯣꯏ ꯑꯍꯨꯝꯒꯤ ꯆꯥꯅꯕ ꯁꯥ ꯉꯥꯗ ꯊꯥꯕꯒꯨꯝ ꯄꯨꯈꯝ ꯃꯄꯥꯟ ꯇꯠꯄ ꯑꯃꯗ ꯂꯨꯈꯥꯛꯆꯒꯨꯝ ꯃꯥꯜꯂꯕ ꯆꯥꯛ ꯑꯦꯟꯁꯥꯡ ꯈꯔ ꯍꯥꯞꯂꯒ ꯃꯈꯣꯏ ꯑꯍꯨꯝꯕꯨ ꯄꯤꯖꯔꯝꯃꯤ꯫ ꯑꯗꯨꯕꯨ ꯅꯣꯡꯃꯒꯤ ꯄꯥꯡꯅ ꯄꯥꯡꯅꯕ ꯃꯈꯣꯏ ꯑꯍꯨꯝ ꯑꯗꯨꯁꯨ ꯋꯥ ꯉꯥꯡꯕ ꯉꯝꯖꯗꯦ꯫ ꯍꯌꯦꯡ ꯅꯣꯡꯕꯨ ꯉꯥꯜꯂꯕ ꯉꯥꯏꯁꯤ ꯍꯥꯏꯗꯨꯅ ꯇꯨꯃꯤꯟꯅ ꯂꯩꯖꯔꯤ꯫ ꯑꯍꯤꯡꯒꯤ ꯃꯇꯝ ꯑꯁꯤꯗ ꯃꯈꯣꯏ ꯑꯍꯨꯝ ꯑꯗꯨ ꯇꯨꯝꯕ ꯌꯥꯗꯅ ꯀꯔꯤ ꯇꯧꯔꯛꯄ, ꯀꯔꯤ ꯑꯣꯏꯔꯛꯄ ꯍꯥꯏꯗꯨꯅ ꯋꯥꯈꯜꯅ ꯃꯪꯗꯨꯅ ꯇꯨꯃꯤꯟ ꯇꯨꯃꯤꯟ ꯃꯅꯥꯀꯣꯡ ꯃꯌꯥꯗ ꯆꯤꯔꯣꯜ ꯇꯧꯗꯨꯅ ꯋꯥꯔꯤ ꯁꯥꯟꯅꯔꯤꯉꯩ ꯆꯩꯔꯛ ꯑꯁꯤꯗ ꯁꯨꯟꯗꯔꯤ ꯑꯗꯨ ꯃꯍꯥꯛꯀꯤ ꯀꯥꯗꯒꯤ ꯇꯨꯃꯤꯟꯅ ꯊꯣꯛꯂꯛꯏ꯫ ꯃꯁꯝ ꯃꯅꯥꯁꯨ ꯏꯐ ꯐ, ꯃꯃꯤꯠ ꯑꯗꯨꯅ ꯏꯔꯪ ꯂꯪ꯫ ꯑꯍꯤꯡꯒꯤ ꯃꯇꯝ ꯑꯁꯤꯗ ꯎꯕꯗ ꯀꯅꯥꯅ ꯈꯪꯂꯣꯏꯗꯕꯅꯣ? ꯃꯁꯥ ꯃꯎꯅꯒ ꯋꯥꯡ ꯆꯥꯎꯕꯅꯤ꯫ ꯑꯗꯨꯒ ꯃꯈꯣꯏ ꯑꯍꯨꯝꯒꯤ ꯑꯈꯨꯕ ꯀꯥ ꯑꯗꯨꯗ ꯇꯨꯃꯤꯟꯅ ꯆꯪꯉꯛꯏ꯫ ꯊꯣꯡꯖꯤꯜ ꯄꯥꯜ ꯑꯗꯨꯗ ꯂꯦꯞꯄꯤ꯫ ꯃꯈꯣꯏ ꯑꯍꯨꯝꯅ ꯇꯨꯝꯂꯤꯕ꯭ꯔꯥ ꯇꯨꯝꯗꯕ꯭ꯔꯥ ꯍꯥꯏꯗꯨꯅ ꯌꯦꯡꯉꯤ꯫ ꯇꯨꯝꯈ꯭ꯔ ꯃꯥꯜꯂꯤ ꯈꯟ ꯑꯃꯨꯛ ꯄꯔꯞ ꯄꯔꯞ ꯃꯄꯥꯟ ꯂꯥꯡꯗ ꯊꯣꯛꯈ꯭ꯔꯦ꯫ ꯁꯨꯟꯗꯔꯤꯒꯤ ꯈꯣꯡꯊꯥꯡ ꯃꯈꯣꯜ ꯇꯥꯕꯗꯒꯤ ꯋꯥꯔꯤ ꯇꯨꯃꯤꯟꯅ ꯁꯥꯟꯅꯔꯝꯕ ꯃꯈꯣꯏ ꯑꯍꯨꯝ ꯑꯗꯨꯁꯨ ꯇꯨꯝꯊꯕ ꯁꯥꯔꯒ ꯂꯩꯈ꯭ꯔꯤꯕꯅꯤ꯫ ꯃꯄꯥꯟ ꯂꯥꯡꯗ ꯊꯣꯛꯈꯤꯕ ꯇꯥꯕꯗ ꯉꯁꯥꯏ ꯃꯈꯩ ꯁꯣꯔ ꯊꯤꯡꯂꯒ ꯈꯥꯡꯂꯝꯕꯗꯣ ꯁꯣꯔ ꯆꯥꯎꯅ ꯆꯥꯎꯅ ꯍꯣꯜꯂꯤ꯫ ꯆꯝꯄ꯭ꯔꯥ ꯊꯥꯕꯅ, "ꯏꯇꯥꯎ, ꯑꯩꯈꯣꯏꯁꯤꯕꯨ ꯃꯍꯥꯛꯅ ꯍꯥꯠꯀꯗꯧꯔꯤꯕ ꯖꯥꯠꯂꯥ? ꯃꯁꯤ ꯅꯨꯄꯤꯁꯤ ꯃꯇꯥ ꯑꯃꯅꯤꯀꯣ꯫ ꯑꯁꯨꯝꯅ ꯇꯧꯒꯅꯤ ꯈꯪꯂꯝꯂꯕꯗꯤ ꯑꯩ ꯃꯐꯝ ꯑꯁꯤꯗ ꯏꯇꯥꯎ ꯑꯅꯤꯕꯨ ꯍꯧꯔꯒ ꯂꯥꯛꯂꯝꯂꯣꯏꯗꯕꯅꯤ꯫ ꯀꯔꯝ ꯇꯧꯁꯤꯒꯦ ꯁꯤꯗꯤ?" ꯃꯍꯥꯛꯀꯤ ꯃꯃꯥꯟꯅꯕ ꯑꯃꯅ ꯍꯥꯏꯔꯛꯏ, "ꯏꯇꯥꯎ, ꯑꯩꯗꯤ ꯑꯩꯈꯣꯏ ꯍꯤꯡꯒꯅꯤ ꯍꯥꯏꯕꯁꯤ ꯊꯥꯖꯗ꯭ꯔꯤ꯫ ꯑꯁꯤꯒ ꯀꯔꯝꯅ ꯑꯩꯈꯣꯏꯅ ꯁꯥꯃꯨ ꯃꯌꯨꯝ ꯌꯥꯒꯗꯕꯅꯣ? ꯃꯄꯥꯡꯒꯜꯁꯨ ꯑꯁꯨꯛꯀꯤ ꯃꯇꯤꯛ ꯀꯜꯂꯝꯒꯅꯤ꯫ ꯃꯄꯥꯝꯕꯣꯝꯗ ꯆꯥꯎꯔꯤꯕ ꯅꯤꯄꯥ ꯑꯩꯈꯣꯏꯗꯒꯤ ꯑꯁꯨꯛꯀꯤ ꯃꯇꯤꯛ ꯆꯥꯎꯕ ꯍꯦꯜꯂꯤꯅꯤ꯫ ꯁꯥꯃꯨ ꯃꯌꯨꯝ ꯌꯥꯕꯁꯨ ꯉꯝꯂꯣꯏ꯫ ꯀꯔꯝ ꯇꯧꯁꯤꯒꯦ?" ꯃꯇꯥꯎ ꯑꯃꯅ ꯑꯃꯨꯛ ꯍꯥꯏꯔꯛꯏ, "ꯏꯇꯥꯎ, ꯑꯁꯤꯕꯨ ꯑꯩꯈꯣꯏ ꯈꯨꯜꯗ ꯄꯨꯈꯤꯒꯗ꯭ꯔꯅꯤ? ꯑꯩꯗꯤ ꯆꯤꯡꯅꯩꯀꯣ, ꯃꯍꯥꯛꯅ ꯑꯩꯈꯣꯏ ꯈꯨꯜꯗ ꯌꯧꯔꯕꯗ ꯏꯆꯦ ꯑꯃꯗꯨ ꯂꯥꯌꯦꯡꯕꯤꯕꯒꯤ ꯃꯍꯨꯠꯇ ꯈꯨꯜ ꯑꯗꯨ ꯃꯊꯛ ꯃꯈꯥ ꯑꯣꯜꯂꯕꯗꯤ ꯀꯔꯝꯅ ꯇꯧꯒꯅꯤ ꯏꯇꯥꯎ? ꯑꯩꯗꯤ ꯄꯪꯀꯤꯗ ꯀꯤꯔꯦ꯫ ꯃꯐꯝ ꯑꯁꯤ ꯌꯧꯔꯛꯄꯗꯒꯤ ꯃꯍꯥꯛꯀꯤ ꯁꯑꯣꯡ ꯑꯁꯤ ꯎꯕꯗ ꯀꯔꯝ ꯇꯧꯒꯗꯕꯅꯣ ꯏꯇꯥꯎ? ꯏꯇꯥꯎꯒꯤ ꯃꯇꯨꯡ ꯏꯟꯅꯖꯔꯛꯄꯅꯤ ꯑꯩꯈꯣꯏꯗꯤ꯫ ꯏꯇꯥꯎꯅ ꯐꯒꯅꯤ ꯍꯥꯏꯕꯗꯣ ꯑꯃꯨꯛꯇꯪꯗꯤ ꯇꯧꯕꯤꯌꯨꯗꯣ꯫" ꯆꯝꯄ꯭ꯔꯥ ꯊꯥꯕꯅ, "ꯐꯔꯦ ꯏꯇꯥꯎ, ꯑꯩꯈꯣꯏ ꯉꯁꯤ ꯑꯍꯤꯡ ꯑꯁꯤꯒꯤ ꯑꯣꯏꯅ ꯃꯄꯥꯜ ꯊꯣꯛꯂꯔꯣꯏꯁꯤ꯫ ꯍꯌꯦꯡ ꯅꯣꯡꯉꯥꯟꯕ ꯐꯥꯎꯕꯗꯤ ꯉꯥꯏꯔꯁꯤ꯫ ꯑꯗꯨꯒ ꯑꯩꯅ ꯍꯥꯏꯈꯤꯕꯒꯤ ꯃꯇꯨꯡ ꯏꯟ ꯃꯍꯥꯛꯅ ꯑꯩꯈꯣꯏꯔꯣꯝꯗ ꯆꯠꯁꯤ ꯍꯥꯏꯕꯗꯨ ꯌꯥꯔꯛꯄ꯭ꯔꯥ ꯍꯥꯏꯕꯗꯨ ꯌꯦꯡꯉꯁꯤ꯫ ꯑꯩꯈꯣꯏꯅ ꯀꯔꯤꯒꯨꯝꯕ ꯆꯠꯂꯔꯣꯏ, ꯑꯩꯈꯣꯏ ꯑꯍꯨꯝ ꯈꯛꯇ ꯍꯜꯂꯒꯦ ꯍꯥꯏꯔꯕꯗꯤ ꯃꯍꯥꯛꯅ ꯑꯩꯈꯣꯏꯗ ꯈꯨꯗꯣꯡꯊꯤꯕ ꯑꯃꯗꯤ ꯁꯣꯏꯗꯅ ꯇꯥꯛꯍꯜꯂꯒꯅꯤ꯫ ꯃꯍꯥꯛꯄꯨ ꯂꯛꯅꯩ, ꯆꯤꯟꯊꯤ ꯍꯥꯏꯗꯅ꯫ ꯏꯇꯥꯎ, ꯋꯥꯔꯕꯁꯨ ꯋꯥꯅ ꯈꯥꯡꯂꯁꯤꯀꯣ꯫" ꯁꯨꯟꯗꯔꯤ ꯑꯗꯣ ꯑꯍꯤꯡꯒꯤ ꯃꯇꯝ ꯑꯁꯤꯗ ꯃꯄꯥꯜ ꯊꯣꯛꯈ꯭ꯔꯤꯕꯗꯣ ꯑꯇꯩ ꯃꯔꯝꯒꯤ ꯅꯠꯇꯦ꯫ ꯍꯌꯦꯡꯒꯤ ꯅꯨꯃꯤꯠꯇꯗꯤ ꯃꯍꯥꯛ ꯂꯥꯛꯂꯤꯕ ꯃꯤꯑꯣꯏꯁꯤꯡ ꯑꯁꯤꯒꯤ ꯃꯈꯣꯜ ꯇꯥꯅ ꯁꯣꯏꯗꯅꯃꯛꯀꯤ ꯈꯣꯡꯁꯥꯟꯈ꯭ꯔꯒꯅꯤ꯫ ꯃꯍꯥꯛꯅ ꯃꯐꯝ ꯑꯁꯤꯕꯨ ꯊꯥꯗꯣꯛꯂꯝꯗꯥꯏ ꯑꯣꯏꯔꯕꯅꯤꯅ ꯀꯔꯤꯒꯨꯝꯕ ꯊꯧ ꯈꯔꯗꯤ ꯄꯥꯡꯂꯝꯒꯦ ꯈꯟ ꯇꯧꯔꯤꯕꯅꯤ꯫ ꯃꯄꯥꯟ ꯂꯥꯡꯗ ꯊꯣꯔꯛꯂꯒ ꯁꯨꯃꯥꯡ ꯑꯗꯨꯒꯤ ꯑꯀꯣꯏꯕꯗ ꯈꯣꯡꯅꯤꯡ ꯂꯩꯕꯥꯛ ꯇꯥꯗꯕꯤ ꯈꯣꯡꯗꯣꯜ ꯉꯥꯛꯇꯅ ꯌꯨꯡꯈꯠꯂꯒ ꯆꯠꯂꯤ꯫ ꯃꯆꯤꯜꯗꯁꯨ ꯀꯔꯤ ꯀꯔꯤꯅꯣ ꯂꯥꯏꯁꯣꯟ ꯇꯤꯟꯁꯣꯟ ꯀꯌꯥꯗꯨ ꯁꯣꯜꯂꯤ꯫ ꯁꯨꯃꯥꯡ ꯑꯗꯨꯒꯤ ꯑꯀꯣꯏꯕꯗꯨ ꯇꯔꯦꯠꯂꯛ ꯆꯠꯂ ꯃꯇꯨꯡ ꯁꯣꯔ ꯑꯗꯨ ꯑꯍꯨꯝꯂꯛ ꯃꯃꯥꯡ ꯄꯥꯡꯅ ꯐꯨ ꯐꯨ ꯍꯥꯏꯅ ꯀꯥꯝꯈ꯭ꯔꯤ꯫ ꯀꯥꯝꯂꯤꯕ ꯁꯣꯔ ꯑꯁꯤꯅ ꯃꯍꯥꯛꯅ ꯌꯨꯝ ꯑꯁꯤ ꯊꯥꯗꯣꯛꯂꯒ ꯆꯠꯂꯕꯁꯨ ꯃꯈꯣꯏꯒꯤ ꯌꯨꯝ ꯑꯁꯤꯗ ꯈꯨꯟꯖꯥ ꯃꯤꯑꯣꯏ ꯑꯃꯠꯇꯅ ꯇꯔꯥꯏ ꯇꯔꯥꯏꯅ ꯆꯪꯕ ꯉꯝꯗꯅꯕꯒꯤꯗꯃꯛꯇꯅꯤ꯫ ꯃꯍꯥꯛꯅ ꯇꯧꯔꯤꯕꯁꯤ꯫ ꯂꯥꯏꯁꯣꯟ ꯇꯤꯟꯁꯣꯟ ꯀꯌꯥꯗꯨ ꯁꯣꯟꯕ ꯂꯣꯏꯔ ꯃꯇꯨꯡ ꯋꯥꯍꯩ ꯀꯌꯥꯁꯨꯅꯤ ꯃꯍꯥꯛꯅ ꯍꯥꯏꯔꯛꯂꯤꯕꯁꯤ꯫ ꯍꯦ ꯑꯩꯒꯤ ꯏꯪꯈꯣꯜ ꯁꯥꯒꯣꯏꯅꯨ, ꯍꯌꯦꯡ ꯑꯩꯒꯤ ꯏꯈꯨꯜ ꯊꯥꯗꯣꯛꯂꯝ ꯑꯇꯣꯞꯄ ꯂꯝ ꯑꯃꯗ ꯆꯠꯈ꯭ꯔꯕꯁꯨ, ꯅꯍꯥꯛꯀꯤꯅꯦ, ꯅꯍꯥꯛꯀꯤ ꯅꯐꯝꯗ ꯀꯅꯥꯒꯨꯝꯕ ꯑꯃꯠꯇꯒꯤ ꯈꯣꯡꯊꯥꯡ ꯃꯃꯤ ꯇꯥꯍꯟꯒꯅꯨꯀꯣ꯫ ꯀꯔꯤꯒꯨꯝꯕ ꯈꯣꯡꯊꯥꯡ ꯃꯃꯤ ꯇꯥꯍꯟ ꯑꯇꯣꯞꯄ ꯃꯤꯑꯣꯏꯒꯤ ꯈꯣꯡꯒꯨꯜ ꯇꯥꯔꯝꯂꯕꯗꯤ, ꯑꯩꯅ ꯍꯜꯂꯛꯄ ꯃꯇꯝꯗ ꯈꯣꯡꯒꯨꯜ ꯑꯗꯨ ꯐꯥꯔꯕ ꯃꯇꯨꯡ, ꯈꯣꯡꯒꯨꯜ ꯑꯗꯨꯗ ꯇꯦꯟ ꯀꯥꯞꯂꯒ ꯈꯣꯡ ꯊꯥꯡꯖꯤꯜꯂꯛꯂꯤꯕ ꯃꯤꯑꯣꯏ ꯑꯗꯨꯒꯤ ꯄꯨꯟꯁꯤ ꯑꯗꯨ ꯈꯥꯡꯉꯧ ꯊꯛꯇ ꯃꯥꯡꯍꯟꯒꯗꯕꯅꯤ꯫ ꯑꯩꯅ ꯃꯗꯨ ꯐꯥꯎꯕ ꯉꯝꯃꯤ ꯍꯥꯏꯕꯁꯤ ꯏꯪꯈꯣꯜ ꯑꯁꯤꯕꯨ ꯀꯣꯜꯂꯤꯕ ꯂꯥꯏ ꯅꯍꯥꯛꯃꯛꯁꯨ ꯈꯪꯉꯨꯀꯣ꯫ ꯅꯁꯨ ꯏꯕꯦꯝꯃ ꯑꯩꯒꯤ ꯏꯇꯤꯛ ꯌꯥꯏꯗꯣ꯫ ꯑꯁꯤ ꯍꯥꯏꯗꯨꯅ ꯁꯨꯟꯗꯔꯤ ꯃꯍꯥꯛꯀꯤ ꯆꯥꯎꯔꯕ, ꯉꯁꯥꯏ ꯃꯈꯩ ꯈꯣꯡꯅꯤꯡ ꯀꯥꯗꯨꯅ ꯈꯣꯡꯗꯣꯜ ꯉꯥꯛꯇꯅ ꯅꯝꯂꯒ ꯆꯠꯂꯕ ꯈꯣꯡꯌꯦꯠ ꯊꯪꯕꯗꯨꯅ ꯈꯣꯡꯗꯣꯜ ꯑꯃꯗꯤ ꯈꯨꯅꯤꯡ ꯄꯨꯜꯂꯞ ꯄꯨꯟꯅ ꯁꯨꯃꯥꯡ ꯃꯇꯣꯜ ꯑꯗꯨꯗ ꯗꯝ ꯗꯝ ꯍꯥꯏꯗꯨꯅ ꯇꯔꯦꯠꯂꯛ ꯊꯤꯜꯂꯝꯃꯤ꯫ ꯄꯨꯝꯅꯃꯛ ꯂꯣꯏꯔꯕꯗ ꯇꯨꯡ ꯍꯟꯅ ꯌꯦꯡꯉꯝꯗꯦ꯫ ꯏꯃꯨꯡ ꯇꯝꯅ ꯑꯗꯨꯃꯛ ꯈꯣꯡꯊꯥꯡ ꯒꯝ ꯒꯝ ꯊꯥꯡꯗꯨꯅ ꯆꯪꯈ꯭ꯔꯦ꯫ ꯆꯥꯎꯔꯕ ꯁꯕꯥꯟ ꯃꯨꯔꯇꯤ ꯑꯣꯏꯕꯅꯤ꯫ ꯅꯤꯄꯥ ꯑꯃꯗꯒꯤ ꯍꯦꯜꯂꯤ ꯁꯨꯟꯗꯔꯤꯒꯤ ꯁꯕꯥꯟ ꯃꯨꯔꯇꯤꯁꯦ꯫ ꯃꯁꯤꯃꯛꯅ ꯃꯔꯝ ꯑꯣꯏ ꯃꯈꯣꯏꯒꯤ ꯈꯨꯜ ꯑꯁꯤꯗ ꯂꯩꯔꯤꯕ ꯃꯤꯑꯣꯏꯁꯤꯡ ꯑꯁꯤꯅ ꯀꯤ ꯇꯨꯀꯠꯆꯅꯔꯤꯕꯅꯤ꯫ ꯃꯇꯝꯅ ꯍꯧꯖꯤꯟꯈꯤꯕꯅ ꯑꯁꯨꯃꯛ ꯅꯣꯡ ꯉꯥꯟꯐꯨꯡ ꯉꯥꯟꯐꯨꯡ ꯇꯧꯔꯛꯂꯕ ꯃꯇꯝꯗꯅꯤ꯫ ꯅꯥꯀꯜ ꯑꯃꯔꯣꯝꯗꯅ ꯀꯝꯗꯧꯔꯤ? ꯇꯣꯂꯦꯟꯒꯤ ꯃꯌꯨꯝꯗꯅꯤ꯫ ꯉꯁꯤꯗꯤ ꯉꯟꯇꯥꯅ ꯇꯣꯂꯦꯟ ꯑꯗꯨ ꯌꯥꯍꯧꯔꯤ꯫ ꯑꯗꯨꯒ ꯃꯆꯤꯜ ꯃꯌꯥ ꯁꯦꯡ ꯃꯁꯥ ꯁꯦꯡꯗꯣꯛꯄ ꯂꯣꯏꯔ ꯃꯇꯨꯡ ꯑꯃꯥꯏꯕ ꯇꯣꯜꯍꯟꯕꯨ ꯀꯧꯔꯨꯅꯕꯒꯤꯗꯃꯛ ꯆꯠꯈ꯭ꯔꯤ꯫ ꯑꯌꯨꯛ ꯌꯦꯟꯗꯥ ꯑꯉꯟꯕꯁꯤꯗ ꯂꯥꯏ ꯈꯣꯏꯔꯝꯅꯕꯒꯤꯗꯃꯛꯅꯤ ꯀꯧꯕ ꯆꯠꯈ꯭ꯔꯤꯕꯁꯤ꯫ ꯇꯣꯜꯍꯟꯗꯨ ꯃꯁꯥꯗꯨ ꯆꯤꯐꯦꯠ ꯆꯤꯐꯦꯠ ꯅꯥꯔꯒ ꯂꯩꯔꯝꯃꯤ꯫ ꯑꯗꯨꯕꯨ ꯇꯣꯂꯦꯟ ꯂꯥꯛꯂꯕꯗ ꯃꯍꯥꯛꯁꯨ ꯍꯔꯥꯎ ꯍꯔꯥꯎ ꯇꯣꯂꯦꯟꯒꯤ ꯃꯌꯨꯝꯗ ꯂꯥꯏ ꯈꯣꯏꯔꯝꯅꯕꯒꯤꯗꯃꯛ ꯂꯥꯛꯏ꯫ ꯇꯣꯜꯍꯟꯅ ꯍꯦꯛ ꯇꯣꯂꯦꯟ ꯍꯣꯏꯒꯤ ꯌꯨꯝ ꯑꯁꯤ ꯈꯣꯡ ꯊꯥꯡꯖꯤꯜꯂꯛꯄꯗ ꯃꯁꯥꯗ ꯏꯊꯤꯜ ꯑꯃꯗꯤ ꯐꯥꯎꯔꯕꯅꯤ꯫ ꯇꯣꯂꯦꯟꯅ ꯉꯔꯥꯡ ꯊꯦꯡꯅꯔꯤꯕ ꯑꯗꯨꯃꯛ ꯃꯍꯥꯛꯁꯨ ꯂꯣꯏꯅꯃꯛ ꯈꯪꯂꯤ꯫ ꯇꯣꯜꯍꯟꯅ, "ꯏꯕꯨꯡꯉꯣ ꯇꯣꯂꯦꯟ, ꯅꯪꯁꯨ ꯉꯔꯥꯡ ꯊꯦꯡꯅꯕ꯭ꯔꯥ ꯑꯩꯒꯤ ꯏꯁꯥꯗ ꯍꯧꯖꯤꯛ ꯐꯥꯎꯔꯤꯕꯁꯤ? ꯏꯕꯨꯡꯉꯣ, ꯂꯨꯗꯧꯔꯤꯅꯦꯍꯦ꯫ ꯑꯩꯅ ꯁꯨꯝ ꯈꯟꯕꯗ ꯌꯥꯏꯕꯤ ꯊꯋꯥꯏ ꯑꯀꯟꯕꯤ ꯅꯨꯄꯤ ꯑꯃꯈꯛ ꯑꯩꯈꯣꯏꯒꯤ ꯈꯨꯜ ꯑꯁꯤꯗ ꯈꯣꯡ ꯊꯥꯡꯖꯤꯜꯂꯛꯀꯗꯧꯔꯤ꯫ ꯉꯁꯤ ꯍꯌꯦꯡ ꯅꯣꯡꯗꯝ ꯅꯥꯏꯗꯦ꯫ ꯅꯪ ꯆꯦꯛꯁꯤꯜꯂꯨꯀꯣ, ꯅꯪꯉꯣꯟꯗꯅꯤ ꯃꯍꯥꯛꯅ ꯍꯥꯟꯅ ꯃꯤꯇꯝꯂꯛꯀꯗꯧꯔꯤꯕꯁꯤ꯫ ꯐꯔꯦ, ꯃꯗꯨꯅ ꯃꯗꯨ ꯑꯣꯏꯈ꯭ꯔꯦ꯫ ꯂꯥꯏꯒꯤ ꯊꯧꯔꯝ ꯑꯗꯨꯁꯨ ꯇꯧꯔꯁꯤ꯫ ꯑꯩꯅꯤ ꯅꯈꯣꯏꯒꯤ ꯏꯪꯈꯣꯜ ꯀꯣꯟꯕ ꯂꯥꯏ ꯏꯕꯨꯙꯧ ꯄꯥꯈꯪꯕ ꯑꯗꯣ ꯍꯧꯔꯩꯈꯥꯅ ꯄꯥꯡ ꯃꯥꯏꯀꯩ ꯑꯗꯣꯝꯗꯒꯤ ꯀꯧꯈꯠꯂꯨꯔꯒꯦ꯫ ꯃꯃꯥꯡꯒꯤ ꯃꯇꯝꯗ ꯃꯤ ꯐꯠꯇ ꯑꯃꯨꯔꯦꯡ ꯑꯗꯨꯅ ꯃꯈꯥ ꯄꯥꯡ ꯃꯥꯏꯀꯩ ꯑꯗꯣꯝꯗ ꯐꯥꯖꯤꯜꯂꯒ ꯊꯝꯈꯤꯕꯅꯤꯅꯦ, ꯅꯈꯣꯏꯒꯤ ꯏꯪꯈꯣꯜꯅꯨꯡ ꯑꯁꯤꯗꯒꯤ ꯀꯧꯊꯣꯛꯂꯒ꯫ ꯑꯁꯨꯝꯅ ꯇꯣꯜꯍꯟꯅ ꯇꯧꯗꯨꯅ ꯅꯨꯃꯤꯠ ꯑꯁꯤꯒꯤ ꯑꯌꯨꯛꯀꯤ ꯃꯇꯝ ꯑꯁꯤꯗ ꯃꯈꯣꯏꯒꯤ ꯏꯪꯈꯣꯜ ꯑꯁꯤꯕꯨ ꯀꯣꯜꯂꯤꯕ ꯏꯕꯨꯙꯧ ꯄꯥꯈꯪꯕ ꯑꯗꯣ ꯃꯤꯡꯒꯧ ꯊꯥꯒꯧꯔꯕ ꯃꯇꯨꯡ, ꯃꯃꯩ ꯊꯪꯗꯗꯤ ꯂꯥꯏ ꯑꯗꯨꯁꯨ ꯆꯪꯉꯛꯂꯤ꯫ ꯁꯪꯒꯥꯏꯅꯨꯡ ꯑꯗꯨꯗ ꯂꯦꯡꯁꯤꯟꯈꯤꯔꯝꯃꯤ꯫ ꯑꯁꯨꯝꯅ ꯃꯇꯝꯗꯤ ꯍꯧꯈꯤꯕꯅ ꯍꯧꯖꯤꯛꯇꯤ ꯅꯨꯃꯤꯠ ꯑꯁꯤꯒꯤ ꯅꯨꯡꯊꯤꯜꯒꯤ ꯃꯇꯝꯁꯨ ꯑꯣꯏꯁꯤꯜꯂꯛꯂꯤ꯫ ꯇꯣꯂꯦꯟꯁꯨ ꯃꯈꯣꯏꯒꯤ ꯌꯨꯝ ꯏꯪꯈꯣꯜ ꯑꯁꯤꯒꯤ ꯂꯥꯏ ꯈꯣꯏꯔꯝꯕ ꯄꯨꯡꯂꯣꯏ ꯂꯣꯏꯔꯕꯗ ꯃꯁꯥꯗꯨ ꯅꯦꯅꯥ ꯇꯥꯅ ꯌꯥꯡꯅ ꯂꯩꯖꯔꯤ꯫ ꯃꯍꯥꯛꯀꯤ ꯀꯥ ꯂꯥꯏ ꯈꯣꯏꯔꯝꯐꯝꯒꯤ ꯃꯄꯥ ꯐꯛ ꯑꯃ ꯊꯥꯔꯒ ꯐꯝꯃꯤ꯫ ꯑꯗꯨꯕꯨ ꯋꯥꯈꯜ ꯃꯣꯟ ꯃꯣꯟꯅꯤ ꯃꯍꯥꯛꯅ ꯈꯜꯂꯤꯕꯁꯦ꯫ ꯍꯟꯗꯛ ꯊꯥꯕꯨꯡ ꯑꯁꯤꯗ ꯁꯣꯏꯗ꯭ꯔꯕꯅꯤ ꯑꯩꯒꯤ ꯏꯆꯥ ꯑꯃꯗꯤ ꯐꯪꯖꯕꯁꯤ꯫ ꯅꯤꯄꯥ ꯑꯣꯏꯒꯗ꯭ꯔꯥ ꯅꯨꯄꯤ ꯑꯣꯏꯒꯗ꯭ꯔꯥ ꯍꯥꯏꯕꯗꯨꯗꯤ ꯃꯄꯨ ꯃꯍꯥꯛꯀꯤ ꯅꯣꯡꯗꯝ ꯑꯣꯏꯖꯔꯁꯅꯨ꯫ ꯈꯖꯤꯛꯇꯗꯤ ꯉꯥꯏꯔꯦꯁꯦ ꯑꯩꯅ ꯑꯋꯥ ꯑꯅꯥ ꯈꯥꯡꯒꯗꯕꯁꯤ꯫ ꯃꯁꯤꯗꯒꯤꯗꯤ ꯃꯤꯅ ꯂꯥꯛꯆꯕ ꯌꯥꯔꯣꯏꯗꯕꯅꯤ ꯊꯕꯛꯁꯤꯕꯨ ꯂꯣꯏꯔꯕꯗꯤ꯫ ꯑꯗꯨꯒ ꯑꯣꯖꯥꯅ ꯍꯥꯏꯔꯝꯂꯤꯕꯗꯨꯕꯨ ꯑꯩꯗꯤ ꯃꯨꯟꯅꯕꯨ ꯈꯟꯖꯤꯜꯂꯨꯗꯦ꯫ ꯑꯩꯈꯣꯏꯒꯤ ꯈꯨꯜ ꯑꯁꯤꯗ ꯃꯇꯤꯛ ꯃꯌꯥꯏ ꯀꯜꯂꯕꯤ ꯃꯍꯨ ꯄꯨꯕꯤ ꯅꯨꯄꯤ ꯑꯃꯈꯛ ꯂꯥꯛꯂꯒꯅꯤ ꯍꯥꯏꯕ꯫ ꯃꯍꯥꯛ ꯂꯥꯛꯂꯒꯅ ꯈꯨꯜ ꯑꯁꯤ ꯃꯊꯛ ꯃꯈꯥꯗꯪ ꯑꯣꯟꯒꯗꯧꯔꯤꯕ꯭ꯔꯥ? ꯃꯃꯥꯡꯒꯤ ꯃꯇꯝꯗ ꯇꯝꯌꯥꯊꯦꯜ ꯈꯨꯜꯗ ꯌꯥꯏꯇꯝꯕ ꯀꯧꯕ ꯂꯥꯏ ꯑꯗꯨꯅ ꯃꯊꯛ ꯃꯈꯥ ꯑꯣꯜꯂꯝꯃꯒꯨꯝ ꯑꯩꯈꯣꯏꯒꯤ ꯈꯨꯜ ꯑꯁꯤꯗ ꯑꯃꯨꯛ ꯇꯧꯔꯛꯀꯗꯧꯔꯤꯕ꯭ꯔꯥ? ꯈꯪꯗ꯭ꯔꯤ, ꯅꯣꯡꯗꯝ ꯃꯍꯥꯛꯅ ꯇꯝꯕ ꯑꯃ ꯑꯣꯏꯖꯔꯝꯃꯁꯅꯨ꯫ ꯃꯪ ꯍꯥꯟ ꯍꯟꯗꯛ ꯃꯔꯛꯁꯤ ꯀꯌꯥ ꯅꯨꯡꯉꯥꯏꯇꯕꯅꯤ꯫ ꯂꯨꯁꯤ, ꯅꯪꯕꯨ ꯆꯥꯛ ꯑꯗꯨ ꯈꯔ ꯆꯥꯊꯣꯛꯎꯅꯦ꯫ ꯅꯁꯥꯗꯨ ꯅꯨꯡꯉꯥꯏꯇꯦ, ꯆꯥꯛ ꯆꯥꯅꯤꯡꯗꯦ ꯍꯥꯏꯗꯨꯅ ꯑꯗꯨꯃꯛ ꯇꯧꯔꯕꯗꯤ ꯍꯦꯟꯅ ꯁꯣꯛꯆꯤꯜꯂꯒꯅꯤ꯫ ꯂꯨꯁꯤꯅ, ꯑꯁ, ꯍꯧꯖꯤꯛ ꯅꯨꯡꯊꯤꯜꯒꯤ ꯃꯇꯝ ꯌꯧꯁꯤꯜꯂꯛꯂꯕꯁꯤꯕꯨ ꯆꯥꯛꯀ ꯀꯔꯤꯃꯠꯇ ꯆꯥꯅꯤꯡꯗꯦꯗ꯫ ꯑꯗꯨꯒꯤ ꯁꯔꯨꯛꯅꯤ, ꯑꯩ ꯍꯩ ꯑꯣꯏꯅ ꯆꯥꯅꯤꯡꯉꯤ, ꯍꯩ ꯉꯥꯛꯇ ꯑꯣꯏꯅ ꯆꯥꯔꯒꯦ꯫ ꯑꯩ ꯌꯥꯔꯦꯅꯦꯍꯦ, ꯆꯥꯛꯇꯤ ꯆꯥꯗꯅ ꯍꯩ ꯉꯥꯛꯇ ꯆꯥꯔꯕꯗꯤ ꯅꯍꯥꯛꯀꯤ ꯅꯁꯥꯗꯨ ꯌꯥꯝꯅ ꯁꯣꯛꯂꯒꯅꯤ꯫ ꯆꯠꯂꯨ, ꯆꯠꯂꯨ, ꯏꯃꯥꯅꯁꯨ ꯉꯁꯥꯏꯗꯒꯤ ꯁꯥꯎꯔꯝꯂꯤꯕꯗꯨꯅꯤ꯫ ꯆꯥꯛ ꯈꯖꯤꯛꯇ ꯑꯣꯏꯁꯨ ꯆꯥꯊꯣꯛꯂꯨꯆꯣ, ꯆꯠꯂꯨ꯫ ꯑꯗꯨꯒ ꯆꯥꯅꯤꯡꯕ ꯍꯩ ꯔꯥꯁꯤꯡ ꯑꯗꯣ ꯑꯩꯅ ꯂꯣꯏꯅ ꯍꯦꯛꯂꯒ ꯊꯝꯂꯤꯕꯗꯨꯅꯤ꯫ ꯃꯗꯨ ꯆꯥꯒꯗꯕꯅꯤꯀꯣ꯫" ꯑꯁꯨꯝꯅ ꯋꯥꯔꯤ ꯁꯥꯟꯅꯔꯤꯉꯩ ꯃꯄꯥꯟꯂꯣꯝꯗꯒꯤ ꯁꯝꯖꯥꯏꯒꯤ ꯃꯅꯥꯎ ꯅꯤꯄꯥ ꯆꯤꯡꯈꯩ ꯉꯥꯟꯕ ꯑꯗꯣ ꯃꯗꯨꯅ ꯀꯧꯔꯛꯄꯒꯤ ꯈꯣꯟꯖꯦꯜ ꯇꯥꯔꯛꯂꯝꯃꯤ꯫ ꯇꯣꯂꯦꯟꯁꯨ ꯄꯔꯞ ꯄꯔꯞ ꯊꯣꯛꯂꯛꯏ꯫ ꯆꯤꯡꯈꯩ ꯉꯥꯟꯕꯅ, "ꯇꯥꯗ, ꯑꯩꯅ ꯂꯥꯛꯆꯔꯤꯕꯁꯤ ꯇꯥꯗꯕꯨ ꯀꯧꯒꯦ ꯍꯥꯏꯗꯨꯅ ꯂꯥꯛꯆꯕꯅꯤ꯫ ꯌꯥꯔꯕꯗꯤ ꯇꯥꯗ ꯑꯩꯈꯣꯏ ꯌꯨꯝ ꯐꯥꯎꯗ ꯑꯃꯨꯛꯇ ꯆꯠꯃꯤꯟꯅꯔꯨꯁꯤ꯫ ꯑꯩꯈꯣꯏꯒꯤ ꯄꯥꯕꯗꯣ ꯉꯁꯥꯏ ꯂꯥꯏ ꯈꯣꯏꯔꯝꯕ ꯍꯜꯂꯛꯂꯨꯕꯗꯒꯤ ꯃꯁꯥꯗꯣ ꯆꯣꯔꯣꯟ ꯐꯔꯣꯟ ꯄꯨꯡꯂꯣꯟꯗ ꯂꯣꯜꯂꯤ꯫ ꯋꯥ ꯑꯃꯠꯇ ꯅꯦꯅꯥ ꯇꯥꯅ ꯋꯥꯔꯤ ꯁꯥꯕꯁꯨ ꯌꯥꯗꯦ꯫ ꯇꯥꯗꯅ ꯑꯃꯨꯛꯇ ꯌꯦꯡꯕꯤꯌꯣ꯫ ꯑꯁ, ꯅꯠꯇ꯭ꯔꯕꯗꯤ ꯑꯩꯈꯣꯏ ꯄꯥꯕꯗꯨ ꯐꯤꯕꯝ ꯑꯃ ꯆꯥꯒꯗꯕ ꯃꯥꯟꯗꯦ꯫ ꯃꯃꯤꯠ ꯃꯅꯥꯗꯨ ꯏꯀꯨꯠ ꯀꯨꯠꯂꯤ꯫ ꯃꯁꯥꯗꯨ ꯌꯥꯝꯅ ꯆꯣꯛꯊꯕꯒꯤ ꯃꯑꯣꯡ ꯇꯧꯏ꯫ ꯉꯁꯥꯏ ꯃꯈꯩꯗꯤ ꯌꯨꯝ ꯑꯁꯤꯒꯤ ꯑꯀꯣꯏꯕꯗ ꯀꯣꯏꯆꯠ ꯆꯠꯂꯒ ꯋꯥ ꯀꯌꯥ ꯉꯥꯡꯂꯝꯕꯅꯤ꯫ ꯍꯧꯖꯤꯛꯇꯤ ꯕꯣꯝ ꯇꯨꯔꯒ ꯃꯆꯤꯜ ꯑꯗꯨꯗ ꯃꯌꯦꯛ ꯁꯦꯡꯕꯣꯏ ꯁꯦꯡꯗꯕꯣꯏ ꯋꯥꯍꯩ ꯀꯌꯥꯁꯨ ꯍꯥꯏꯔꯒ ꯂꯩꯍꯧꯔꯤ꯫ ꯀꯔꯝ ꯇꯧꯔꯤꯕꯅꯣ ꯈꯪꯗꯦ꯫" ꯇꯣꯂꯦꯟꯅ, "ꯐꯔꯦ, ꯐꯔꯦ꯫ ꯀꯃꯥꯏ ꯇꯧꯔꯤꯕ ꯖꯥꯠꯅꯣꯅꯦ? ꯑꯩ ꯍꯧꯖꯤꯛꯃꯛ ꯆꯠꯂꯒꯦ꯫ ꯑꯣꯖꯥꯅ ꯑꯩꯒꯤ ꯏꯇꯦꯡ ꯄꯥꯡꯕꯤꯔꯕꯅꯤꯅ ꯑꯩꯁꯨ ꯑꯣꯖꯥ ꯃꯍꯥꯛꯄꯨ ꯌꯦꯡꯕꯁꯤꯗꯤ ꯃꯁꯥꯅ ꯇꯥꯕꯅꯤ꯫ ꯑꯁꯤꯗ ꯑꯐ ꯐꯠꯇꯒꯤ ꯗꯣꯁ ꯀꯔꯤꯃꯠꯇ ꯂꯩꯇꯦ꯫" ꯑꯁꯤ ꯍꯥꯏꯗꯨꯅ ꯇꯣꯂꯦꯟ ꯃꯌꯨꯝꯗ ꯃꯃꯥ ꯃꯄꯥ ꯑꯃꯗꯤ ꯂꯨꯁꯤꯗ ꯍꯥꯏꯔꯝꯂꯒ ꯑꯃꯥꯏꯕ ꯇꯣꯂꯟꯒꯤ ꯃꯌꯨꯝꯗ ꯄꯔꯞ ꯄꯔꯞ ꯆꯠꯈ꯭ꯔꯦ꯫ ꯇꯣꯂꯟꯒꯤ ꯃꯌꯨꯝ ꯌꯧꯔꯛꯂꯕꯗ ꯈꯨꯗꯥꯡ ꯃꯤꯍꯨꯜ ꯑꯗꯨ ꯄꯥꯏꯔꯒ ꯌꯦꯡꯕꯗ ꯇꯣꯂꯦꯟꯒꯤ ꯃꯁꯥꯗꯨ ꯇꯨ ꯈꯣꯡꯆꯨꯡ ꯆꯨꯡꯏ꯫ ꯑꯗꯨꯒ, "ꯁꯝꯖꯥꯏ, ꯆꯤꯡꯈꯩ ꯉꯥꯟꯕ, ꯅꯈꯣꯏ ꯑꯅꯤ ꯑꯁꯣꯝꯗ ꯑꯃꯨꯛꯇ ꯂꯩꯊꯣꯔꯛꯎ꯫ ꯑꯩ ꯀꯔꯤꯒꯨꯝꯕ ꯋꯥ ꯈꯔ ꯁꯤꯟꯅꯒꯦ꯫ ꯑꯣꯟꯊꯣꯛꯅ ꯂꯨꯒꯗꯧꯔꯤꯗ꯫" ꯇꯣꯂꯦꯟꯅ ꯃꯈꯣꯏ ꯑꯅꯤꯕꯨ ꯀꯧꯊꯣꯛꯂꯒ ꯃꯌꯥꯏ ꯀꯥꯒꯤ ꯀꯥꯆꯤꯜ ꯑꯃꯗ ꯑꯁꯨꯝꯅ ꯁꯤꯟꯅꯔꯝꯃꯤ꯫ "ꯑꯣꯖꯥꯁꯤ ꯏꯀꯨꯏ ꯀꯨꯏꯔꯣꯏꯗꯧꯔꯤ꯫ ꯃꯍꯥꯛꯀꯤ ꯃꯁꯥꯗ ꯇꯤꯟꯌꯦꯠ ꯂꯥꯏꯌꯦꯠꯄ ꯑꯃ ꯇꯧꯔꯤ꯫ ꯇꯁꯦꯡꯅ ꯍꯥꯏꯔꯕꯗ ꯅꯈꯣꯏ ꯅꯨꯡꯉꯥꯏꯇꯕꯗꯤ ꯇꯧꯒꯅꯨ꯫ ꯑꯣꯖꯥꯁꯤꯅ ꯅꯍꯥ ꯑꯣꯏꯔꯤꯉꯩ ꯃꯇꯝ ꯃꯍꯥꯛꯅ ꯁꯥꯟꯅꯔꯝꯕ ꯂꯥꯏ ꯀꯌꯥ ꯂꯩ꯫ ꯅꯈꯣꯏꯒꯤ ꯃꯅꯤꯡꯒꯤ ꯋꯥꯄꯜ ꯑꯁꯤꯗ ꯂꯣꯏꯁꯤꯟꯗꯅ ꯑꯗꯨꯃꯛ ꯃꯆꯥꯛ ꯍꯨꯜꯂꯒ ꯊꯝꯕ꯫ ꯑꯗꯨꯕꯨ ꯃꯍꯥꯛ ꯉꯁꯤꯗꯤ ꯃꯁꯥ ꯁꯣꯟꯖꯤꯜꯂꯛꯂꯕꯅꯤꯅ ꯂꯥꯏꯁꯤꯡ ꯑꯁꯤꯅ ꯃꯁꯥꯗ ꯆꯣꯡꯁꯤꯟꯒꯗꯕꯒꯤ, ꯊꯋꯥꯏ ꯂꯧꯒꯗꯕꯒꯤ, ꯅꯝꯒꯗꯕꯒꯤ ꯑꯗꯨꯃꯛ ꯂꯩꯔꯤ꯫ ꯑꯩꯅ ꯉꯁꯥꯏ ꯅꯈꯣꯏ ꯌꯨꯝ ꯑꯁꯤ ꯈꯣꯡ ꯀꯥꯟꯁꯤꯜꯂꯛꯄꯗ ꯎꯔꯕꯅꯤ꯫ ꯅꯈꯣꯏꯒꯤ ꯁꯖꯤꯟ ꯁꯌꯥ ꯃꯪꯒꯣꯜꯒꯤ ꯆꯨꯊꯦꯛꯇ ꯅꯞ ꯍꯥꯗꯨꯅ ꯆꯣꯡ ꯐꯥꯅꯔ ꯂꯩꯔꯤꯕ ꯃꯌꯥꯝ ꯑꯗꯣ ꯇꯨ ꯆꯨꯡꯏ꯫ ꯃꯁꯤꯗꯤ ꯈꯥꯏꯗꯣꯛꯄ ꯌꯥꯔꯣꯏꯗꯧꯔꯤꯅꯦꯍꯦ꯫ ꯑꯩꯅ ꯐꯅ ꯀꯟꯅ ꯍꯣꯠꯅꯔꯕꯁꯨ ꯌꯥꯔꯣꯏꯗꯧꯔꯤ꯫ ꯀꯔꯝ ꯇꯧꯁꯤ ꯍꯥꯏꯕ?" ꯁꯝꯖꯥꯏꯅ, "ꯑꯣꯖꯥ, ꯑꯣꯖꯥꯅ ꯍꯥꯏꯕꯤꯔꯤꯁꯤꯕꯨ ꯀꯔꯝ ꯇꯧꯕꯅꯣ? ꯑꯩꯅ ꯁꯨꯝ ꯈꯟꯕꯗꯗꯤ ꯉꯁꯥꯏ ꯄꯥꯕꯅ ꯃꯆꯜꯗ ꯁꯣꯜꯂꯤꯕꯗꯨ ꯑꯇꯩ ꯀꯅꯥ ꯁꯣꯟꯕ ꯅꯠꯇꯦ꯫ ꯇꯣꯃꯥꯜ, ꯑꯩꯈꯣꯏꯒꯤ ꯌꯨꯝꯗ ꯆꯪꯉꯛꯀꯅꯨ ꯇꯣꯃꯥꯜ ꯍꯥꯏꯗꯨꯅ ꯀꯟꯅ ꯁꯣꯟꯈꯤꯕꯒꯤ ꯃꯈꯣꯜ ꯇꯥꯏꯗꯣ, ꯃꯗꯨꯅ ꯀꯔꯝ ꯇꯧꯕꯅꯣ?" ꯇꯣꯂꯦꯅ, "ꯅꯪꯅ ꯍꯥꯏꯔꯤꯕꯗꯨ ꯆꯨꯝꯃꯤ꯫ ꯇꯣꯃꯥꯜꯒꯤ ꯊꯋꯥꯏ ꯃꯤꯔꯦꯜ ꯑꯗꯣ ꯃꯍꯥꯛꯅ ꯁꯤꯔ ꯐꯥꯎꯕ ꯅꯈꯣꯏꯒꯤ ꯄꯥꯕꯒꯤ ꯊꯋꯥꯏ ꯑꯁꯤꯕꯨ ꯄꯨꯒꯗꯕꯒꯤ ꯀꯣꯏꯁꯦꯟ ꯁꯦꯟꯅꯔꯒ ꯂꯩꯔꯤꯕꯅꯤ꯫ ꯃꯍꯥꯛꯀꯤ ꯊꯋꯥꯏ ꯑꯗꯨꯃꯛꯅꯗꯤ ꯅꯈꯣꯏꯒꯤ ꯄꯥꯕꯁꯤ ꯍꯥꯠꯂꯣꯏ꯫ ꯃꯍꯥꯛꯅ ꯍꯥꯟꯅ ꯁꯥꯟꯅꯔꯝꯕ ꯂꯥꯏ ꯑꯗꯨꯅ ꯅꯝꯂꯒ ꯍꯥꯠꯀꯗꯧꯔꯤꯕꯅꯤ꯫ ꯃꯁꯤꯗꯤ ꯀꯔꯝ ꯇꯧꯁꯤꯒꯦ? ꯑꯌꯨꯛ ꯅꯨꯡꯊꯤꯜ ꯅꯨꯃꯤꯗꯥꯡ ꯃꯇꯝ ꯈꯥꯏꯗꯅ ꯑꯩꯅ ꯁꯦꯟꯅꯗ꯭ꯔꯕꯗꯤ ꯃꯍꯥꯛ ꯌꯥꯔꯔꯣꯏ꯫ ꯑꯗꯨꯕꯨ ꯑꯩꯁꯨ ꯑꯩꯒꯤ ꯅꯨꯄꯤ ꯑꯗꯨ ꯑꯉꯥꯡ ꯎꯅꯒꯗꯕꯒꯤ ꯊꯔꯥꯛ ꯊꯔꯥꯛ ꯌꯥꯟꯗꯨꯅ ꯂꯩꯔꯕꯅꯤ꯫ ꯑꯩꯅ ꯁꯤꯗ ꯂꯩꯊꯣꯛꯄ ꯍꯥꯏꯕꯁꯤ ꯑꯐ ꯅꯨꯡꯉꯥꯏ ꯑꯣꯏꯒꯗꯕ ꯅꯠꯇꯦ꯫ ꯂꯥꯏ ꯐꯠꯇꯕꯁꯤꯡ ꯑꯁꯤꯒ ꯑꯩꯒ ꯃꯥꯌꯣꯟ ꯌꯥꯕ ꯃꯇꯝꯁꯨ ꯅꯠꯇꯦ꯫ ꯃꯁꯤꯕꯨ ꯀꯔꯝ ꯇꯧꯁꯤ ꯍꯥꯏꯕꯅꯣ?" ꯆꯤꯡꯈꯩ ꯉꯥꯟꯕ ꯑꯗꯣ ꯃꯤꯇꯥ ꯑꯃ ꯇꯧꯔꯛꯏ꯫ ꯇꯣꯂꯦꯟ ꯑꯁꯤꯕꯨ ꯍꯜꯍꯜꯂꯔꯣꯏꯒꯦ ꯍꯥꯏꯕꯒꯤ ꯃꯇꯥꯒꯨꯝꯅꯤ꯫ ꯃꯄꯥꯁꯤ ꯈꯛꯇ ꯍꯤꯡꯂꯁꯅꯨ, ꯇꯣꯂꯦꯟꯒꯤ ꯃꯆꯥ ꯄꯣꯛꯂꯛꯀꯗꯕꯗꯨꯗꯤ ꯁꯣꯏꯅꯥꯏꯅꯤꯡ ꯁꯣꯏꯅꯥꯏꯖꯔꯁꯅꯨ ꯍꯥꯏꯕꯒꯤ ꯋꯥꯈꯜꯗ ꯆꯤꯡꯈꯩ ꯉꯥꯟꯕꯅ ꯆꯤꯔꯣꯜ ꯇꯧꯔꯒ ꯑꯁꯨꯝꯅ ꯍꯥꯏꯔꯛꯏ꯫ "ꯇꯥ ꯇꯣꯂꯦꯟ, ꯇꯥ ꯇꯣꯂꯦꯟꯒꯤ ꯑꯋꯥ ꯑꯅꯥ ꯀꯌꯥꯁꯨ ꯑꯩꯈꯣꯏ ꯄꯥꯕꯅ ꯀꯟꯕꯤꯔꯤꯕꯗꯨꯅꯤ꯫ ꯃꯁꯤꯗꯁꯨ ꯃꯉꯥꯏ, ꯑꯩꯈꯣꯏꯒꯤ ꯄꯥꯕꯒꯤꯗꯃꯛ ꯇꯥꯗꯅꯗꯤ ꯑꯗꯨ ꯐꯥꯎꯕ ꯉꯝꯂꯣꯏꯗ꯭ꯔꯅꯤ? ꯑꯁ, ꯌꯥꯔꯣꯏꯀꯣ ꯇꯥꯗ, ꯌꯨꯝꯗ ꯍꯟꯕꯤꯈꯤꯕ ꯌꯥꯔꯣꯏ꯫ ꯑꯩꯈꯣꯏꯒꯤ ꯄꯥꯕꯁꯤ ꯐꯠꯇ꯭ꯔꯤ ꯐꯥꯎꯕꯗꯤ ꯁꯦꯟꯅꯔꯒ ꯂꯩꯕꯤꯒꯗꯕꯅꯤ꯫" ꯇꯣꯂꯦꯟꯁꯨ ꯆꯤꯡꯈꯩ ꯉꯥꯟꯕꯒꯤ ꯖꯛ ꯂꯥꯎꯕ ꯋꯥꯉꯥꯡ ꯑꯁꯤꯗ ꯇꯤꯡ ꯂꯥꯎꯏ, ꯈꯪꯁꯥꯎ ꯁꯥꯎꯅꯤꯡꯕ ꯄꯣꯛꯏ꯫ ꯇꯣꯂꯦꯟꯅ, "ꯀꯔꯤꯅꯣ ꯏꯅꯥꯎ, ꯅꯪꯅ ꯍꯥꯏꯔꯤꯕꯗꯨꯕꯣ? ꯑꯩꯁꯨ ꯐꯖꯅ ꯊꯃꯣꯏ ꯁꯦꯡꯅ ꯍꯥꯏꯔꯤꯕꯁꯤꯅꯤ꯫ ꯑꯩ ꯍꯥꯏꯒꯦꯁꯦ ꯃꯨꯟꯅ ꯇꯥꯔꯣ꯫ ꯑꯩꯅ ꯍꯧꯖꯤꯛ ꯂꯣꯏꯅꯃꯛ ꯈꯪꯂꯕꯅꯤ꯫ ꯅꯪꯒꯤ ꯄꯥꯕꯒꯤ ꯊꯋꯥꯏ ꯑꯁꯤ ꯑꯩꯅ ꯀꯜꯂꯕꯗꯤ ꯑꯩꯒꯤ ꯄꯣꯛꯂꯛꯀꯗꯕ ꯏꯆꯥꯗꯣ ꯃꯗꯨ ꯊꯋꯥꯏ ꯊꯥꯕ, ꯑꯩꯒꯤ ꯄꯣꯛꯂꯛꯀꯗꯕ ꯏꯆꯥꯗꯨ ꯀꯜꯂꯒꯅ ꯅꯈꯣꯏꯒꯤ ꯄꯥꯕꯁꯤ ꯊꯋꯥꯏ ꯊꯥꯕ, ꯑꯅꯤ ꯑꯁꯤꯒꯤ ꯃꯔꯛꯇꯅꯤ ꯑꯩꯅ ꯍꯧꯖꯤꯛ ꯂꯦꯞꯂꯤꯕꯁꯤ꯫ ꯅꯨꯡ ꯑꯅꯤꯒꯤ ꯃꯔꯛꯇ ꯍꯥ ꯑꯣꯏꯔꯤ꯫ ꯃꯁꯤꯗꯕꯨ ꯅꯍꯥꯛꯅ ꯍꯥꯏꯔꯤꯕꯗꯨꯕꯨ ꯈꯖꯤꯛꯇ ꯐꯥꯎꯕ ꯈꯟꯊꯗꯕ꯭ꯔꯅꯤ?" ꯁꯝꯖꯥꯏꯗꯤ ꯋꯥ ꯉꯥꯡꯗꯦ, ꯅꯣꯟꯊꯖꯔꯒ ꯂꯩ, ꯋꯥꯈꯜ ꯌꯥꯝꯅ ꯅꯨꯡꯉꯥꯏꯇꯕꯒꯤ ꯃꯑꯣꯡꯗ꯫ ꯁꯤꯡꯈꯩ ꯉꯥꯟꯕꯅ ꯇꯣꯂꯦꯟꯒꯤ ꯈꯨꯗꯥꯡ ꯑꯗꯨ ꯇꯥꯞ ꯄꯥꯏ꯫ ꯑꯗꯨꯒ, "ꯑꯗꯨ ꯑꯗꯥ ꯈꯪꯗꯦ ꯇꯥꯗ, ꯆꯠꯈꯤꯕ ꯌꯥꯔꯣꯏ ꯍꯥꯏꯔꯤꯕꯁꯤꯅꯤ꯫ ꯇꯥꯗꯅ ꯌꯨꯝ ꯑꯁꯤꯗꯒꯤ ꯈꯣꯡ ꯍꯦꯛ ꯊꯥꯡꯗꯣꯛꯂꯕ, ꯅꯅꯥꯎꯅ ꯀꯩꯗꯧꯖꯒꯦ ꯌꯦꯡꯉꯨ꯫ ꯑꯩꯈꯣꯏꯁꯨ ꯅꯣꯟꯖꯔꯒꯁꯨ ꯐꯖꯅ ꯍꯥꯏꯔꯤꯕꯁꯤꯗꯤ꯫ ꯑꯩꯈꯣꯏꯒꯤ ꯄꯥꯕꯁꯤꯕꯨ ꯅꯍꯥꯛꯀꯤ ꯑꯣꯖꯥ ꯒꯨꯔꯨ ꯅꯠꯇꯕ꯭ꯔꯅꯤ?" ꯇꯣꯂꯦꯟꯅ, "ꯑꯦꯔꯥ ꯁꯤꯡꯈꯩ ꯉꯥꯟꯕ, ꯈꯨꯠ ꯌꯥꯎꯅꯔꯛꯀꯅꯤꯀꯣ꯫ ꯑꯩꯅ ꯐꯖꯅ ꯍꯥꯏꯔꯤꯉꯩ ꯅꯍꯥꯛ ꯏꯪꯊ ꯇꯞꯊꯍꯧ꯫ ꯅꯪꯒꯤ ꯇꯥꯗꯒ ꯑꯩꯒ ꯋꯥꯔꯤ ꯁꯥꯒꯗꯕꯅꯤ꯫ ꯅꯍꯥꯛꯅ ꯉꯥꯡꯂꯤꯕꯗꯨ ꯀꯔꯤꯅꯣ? ꯅꯪ ꯈꯪꯂꯤꯕ ꯅꯠꯇ꯭ꯔꯣ? ꯅꯪꯁꯨ ꯅꯆꯥ ꯌꯥꯎꯔꯤꯕꯗꯨꯅꯤ꯫ ꯅꯆꯥꯗꯨ ꯌꯥꯎꯔꯝꯗꯥꯏꯗ ꯅꯍꯥꯛ ꯀꯔꯤ ꯀꯔꯤ ꯂꯤꯁꯤ ꯆꯠꯂꯤ, ꯀꯔꯝꯕ ꯈꯣꯡꯊꯥꯡ ꯊꯥꯡꯈꯤꯒꯦ ꯍꯥꯏꯕꯗꯨ ꯅꯤꯡꯁꯤꯡꯗꯕ꯭ꯔꯥ?" ꯁꯝꯖꯥꯏꯅ, "ꯏꯅꯥꯎꯇꯣꯟ, ꯌꯥꯔꯦ, ꯅꯪꯁꯨ ꯇꯨꯃꯤꯟꯅ ꯂꯩꯌꯨ꯫ ꯑꯩꯈꯣꯏ ꯑꯍꯜ ꯃꯁꯦꯟ ꯋꯥꯔꯤ ꯁꯥꯒꯗꯕꯅꯤ꯫ ꯆꯠꯂꯨ, ꯅꯁꯛꯇꯨ ꯌꯦꯡꯅꯤꯡꯗꯦ꯫ ꯑꯁ꯭ꯋꯥꯏꯗ ꯂꯩꯔꯨꯆꯣ, ꯆꯠꯂꯨ꯫" ꯁꯝꯖꯥꯏꯗꯤ ꯃꯅꯥꯎ ꯅꯨꯄꯥꯅ ꯇꯧꯔꯤꯕꯗꯣ ꯈꯤꯇꯪ ꯁꯥꯎꯅꯤꯡꯕꯒꯤ ꯃꯑꯣꯡꯗ ꯇꯧꯏ꯫ ꯑꯗꯨꯕꯨ ꯆꯦꯠꯇ ꯆꯦꯛꯁꯤꯜꯂꯛꯂꯕꯗꯤ ꯃꯄꯥ ꯀꯧꯕꯅꯤꯅ ꯁꯤꯍꯟꯅꯤꯡꯕ ꯅꯠꯇꯦ꯫ ꯐꯔꯕꯁꯨ ꯐꯠꯇ꯭ꯔꯕꯁꯨ ꯃꯄꯥ ꯑꯁꯤꯒꯤ ꯊꯋꯥꯏ ꯀꯟꯅꯕꯒꯤꯗꯃꯛꯇ ꯂꯝꯕꯤ ꯑꯃꯗꯤ ꯑꯗꯨꯃꯛ ꯃꯍꯥꯛꯁꯨ ꯊꯤꯔꯛꯏ꯫ ꯁꯝꯖꯥꯏꯅ, "ꯑꯣꯖꯥ, ꯁꯥꯎꯕꯤꯈꯤꯒꯅꯨ꯫ ꯑꯩ ꯀꯔꯤꯒꯨꯝꯕ ꯑꯃꯠꯇꯗꯤ ꯍꯥꯏꯖꯒꯦ꯫ ꯃꯁꯤ ꯑꯣꯖꯥꯅ ꯑꯃꯨꯛꯇꯪꯗꯤ ꯇꯥꯕꯤꯌꯨ꯫ ꯑꯣꯖꯥꯅꯕꯨꯗꯤ ꯗꯣꯡ ꯗꯣꯡ ꯍꯦꯛꯇꯃꯛ ꯍꯥꯏꯔꯤ꯫ ꯑꯩꯗꯤ ꯉꯁꯥꯏꯗꯒꯤ ꯑꯀꯤꯕꯅ ꯄꯣꯛꯂꯕꯅꯤ꯫ ꯑꯩꯈꯣꯏꯒꯤ ꯄꯥꯕꯅ ꯂꯥꯏ ꯈꯣꯏꯔꯝꯕꯗꯨ ꯍꯦꯛ ꯍꯜꯂꯛꯄꯗꯒꯤ ꯌꯨꯝ ꯑꯁꯤꯒꯤ ꯑꯀꯣꯏꯕꯗ ꯑꯗꯨꯃꯛ ꯀꯣꯏꯆꯠ ꯆꯠꯂꯒ ꯂꯩꯔꯤꯕꯅꯤ꯫ ꯃꯍꯥꯛꯀꯤ ꯃꯇꯨꯡ ꯑꯁꯤꯗ ꯃꯃꯤ ꯁꯥꯃꯤ ꯑꯣꯏ ꯃꯔꯥꯡ ꯇꯨꯔꯥꯡꯕ ꯃꯨꯁꯤꯟ ꯃꯨꯁꯤꯟ ꯃꯨꯕ ꯀꯌꯥꯁꯨ ꯑꯩꯒꯤ ꯃꯤꯠꯇꯗꯤ ꯏꯟꯅꯔꯤꯕꯗꯣ ꯃꯁꯦꯟ ꯃꯔꯥꯡ ꯑꯣꯏꯅ ꯎꯔꯤꯕꯅꯤ꯫ ꯇꯝꯕꯅ ꯈꯖꯤꯛꯇꯅꯤ ꯑꯩꯅ ꯎꯈ꯭ꯔꯤꯕꯗꯨꯗꯤ ꯌꯦꯡꯍꯩꯗ꯭ꯔꯕ ꯐꯤꯕꯝꯅꯤ꯫ ꯑꯉꯥꯡꯁꯤꯡ ꯑꯁꯤꯗꯤ ꯎꯕ ꯅꯠꯇꯦꯗꯣ꯫ ꯑꯩꯅ ꯌꯨꯝ ꯑꯁꯤꯒꯤ ꯑꯍꯜ ꯑꯣꯏꯔꯕꯅꯤꯅ, ꯄꯥꯕꯒꯤ ꯍꯦꯛ ꯉꯝꯊꯪꯗ ꯂꯩꯕꯅꯤꯅ ꯑꯩꯉꯣꯟꯗ ꯎꯍꯜꯂꯤꯕ꯭ꯔꯥ ꯈꯪꯗꯦ꯫ ꯑꯗꯨꯕꯨ ꯑꯣꯖꯥ, ꯑꯩ ꯀꯔꯤꯒꯨꯝꯕ ꯑꯃꯠꯇꯗꯤ ꯍꯥꯏꯖꯒꯦꯗꯅ꯫" ꯇꯣꯂꯦꯟꯅ ꯋꯥ ꯑꯃꯔꯛ ꯈꯪꯗ ꯊꯠꯂꯛꯏ꯫ ꯑꯗꯨꯒ, "ꯁꯝꯖꯥꯏ, ꯅꯪꯅ ꯍꯥꯏꯔꯛꯀꯗꯕꯗꯣ ꯑꯩ ꯈꯪꯏ꯫ ꯐꯔꯕꯁꯨ ꯐꯠꯇ꯭ꯔꯕꯁꯨ ꯑꯩꯒꯤ ꯄꯣꯛꯂꯛꯀꯗꯕ ꯏꯆꯥꯗꯣ ꯅꯥꯝꯃ ꯁꯣꯏꯕ ꯌꯥꯔꯣꯏ꯫ ꯀꯔꯤꯃꯠꯇ ꯁꯣꯏꯕ ꯌꯥꯕ ꯅꯠꯇꯦ꯫ ꯑꯩ ꯑꯣꯖꯥꯕꯨꯗꯤ ꯅꯨꯡꯁꯤꯗꯕ ꯅꯠꯇꯦ꯫ ꯑꯣꯖꯥꯗꯤ ꯑꯍꯜ ꯑꯣꯏꯔꯦ, ꯁꯤꯕꯒꯤ ꯃꯇꯝꯁꯨ ꯑꯣꯏꯔꯦ ꯍꯥꯏꯖꯔꯤꯕ꯫" ꯃꯈꯣꯏ ꯑꯅꯤꯒꯤ ꯋꯥꯉꯥꯡ ꯁꯉꯥꯡꯗꯨꯗꯅꯤ ꯇꯣꯂꯦꯟꯁꯨ ꯇꯤꯡ ꯄꯥꯜꯂꯗꯅ ꯗꯣꯡ ꯗꯣꯡ ꯍꯦꯛꯇꯃꯛ ꯍꯥꯏꯊꯔꯛꯂꯤꯕꯁꯤ꯫ ꯁꯝꯖꯥꯏ ꯑꯗꯨꯁꯨ ꯈꯖꯤꯛ ꯈꯖꯤꯛꯇꯒꯤ ꯑꯁꯥꯎꯕ ꯑꯃꯒ ꯏꯔꯣꯏꯅꯔꯛꯂꯤ꯫ ꯑꯗꯨꯒ, ꯇꯣꯂꯦꯟꯒꯤ ꯈꯨꯗꯥꯡ ꯑꯗꯨ ꯇꯥꯞ ꯄꯥꯏ, ꯆꯠꯈꯤꯕ ꯌꯥꯔꯣꯏ ꯍꯥꯏꯗꯨꯅ ꯐꯥꯕꯒꯤ ꯃꯑꯣꯡꯗ ꯑꯁꯨꯝꯅ ꯍꯥꯏꯔꯛꯏ, "ꯑꯣꯖꯥ, ꯑꯃꯨꯛꯇ ꯉꯥꯏꯕꯤꯈꯣ, ꯅꯠꯇ꯭ꯔꯒꯅ ꯑꯩꯈꯣꯏꯒꯤ ꯄꯥꯕꯒꯤ ꯊꯋꯥꯏꯁꯤ ꯉꯁꯤꯃꯛ ꯀꯜꯂꯝꯃꯨ, ꯑꯗꯨꯒ ꯑꯣꯖꯥ ꯌꯨꯝ ꯐꯥꯎꯕ ꯑꯩꯈꯣꯏꯅ ꯊꯤꯟꯖꯒꯦ꯫ ꯑꯣꯖꯥꯅ ꯎꯄꯥꯏ ꯑꯃ ꯇꯧꯔꯒ ꯀꯟꯕꯤꯒꯗꯕꯅꯤ꯫ ꯃꯃꯥꯡꯒꯤ ꯃꯇꯝꯗ ꯑꯩꯈꯣꯏ ꯄꯥꯕꯅ ꯁꯥꯟꯅꯔꯤꯕ ꯂꯥꯏꯁꯤꯡ ꯑꯁꯤ ꯉꯁꯤꯗꯤ ꯑꯣꯖꯥ ꯅꯍꯥꯛꯅ ꯂꯣꯏꯁꯤꯜꯂꯝꯗꯕ ꯌꯥꯔꯣꯏ꯫ ꯑꯩꯅ ꯍꯥꯏꯖꯔꯤꯕꯁꯤꯅꯤ꯫" ꯇꯣꯂꯦꯟꯁꯨ ꯉꯁꯤꯗꯤ ꯁꯝꯖꯥꯏꯒꯤ ꯃꯑꯣꯡ ꯃꯇꯧ, ꯋꯥꯉꯥꯡ ꯁꯉꯥꯡ ꯑꯁꯤꯗ ꯃꯕꯨꯛꯆꯦꯜ ꯑꯗꯨ ꯈꯪꯂꯤ꯫ ꯆꯦꯛꯇ ꯆꯦꯛꯁꯤꯜꯂꯛꯂꯕꯗꯤ ꯃꯄꯥ ꯑꯁꯤꯒꯤ ꯈꯛꯇꯅꯤ ꯃꯈꯣꯏꯅ ꯈꯜꯂꯤꯕꯁꯤ꯫ ꯇꯣꯂꯦꯟ ꯈꯖꯤꯛ ꯈꯖꯤꯛꯇꯒꯤ ꯑꯁꯥꯎꯕꯗ ꯃꯁꯥꯗꯨ ꯊꯛ ꯊꯛ ꯅꯤꯛꯈꯠꯂꯛꯏ꯫ ꯑꯗꯨꯒ ꯃꯈꯨꯠ ꯐꯥꯔꯤꯕꯗꯣ ꯇꯥꯞ ꯂꯥꯎꯅ ꯀꯟꯊꯣꯛꯏ꯫ ꯑꯗꯨꯒ ꯃꯍꯥꯛꯀꯤ ꯆꯥꯎꯔꯕ ꯈꯨꯇꯨꯝ ꯑꯗꯨ ꯇꯥꯁꯤꯜꯂꯒ ꯁꯝꯖꯥꯏꯒꯤ ꯃꯃꯥꯏꯗ ꯈꯨꯇꯨꯝ ꯑꯗꯨꯅ ꯊꯤꯟꯖꯜꯂꯤ꯫ ꯁꯝꯖꯥꯏ ꯑꯗꯨ ꯉꯥꯏꯍꯥꯛꯇꯤ ꯉꯥꯎꯏ꯫ ꯂꯩꯃꯥꯏꯊꯛꯇ ꯕꯣꯝ ꯂꯥꯎꯅ ꯇꯨꯈ꯭ꯔꯦ꯫ ꯇꯣꯂꯦꯟꯅ, "ꯃꯁꯣꯡ ꯄꯥꯛ ꯅꯥꯏꯗꯕ, ꯋꯥꯈꯜ ꯈꯖꯤꯛꯇ ꯐꯥꯎꯕ ꯈꯪꯗꯕ꯫ ꯑꯩ ꯆꯠꯂꯦ꯫ ꯃꯁꯥꯅ ꯇꯧꯖꯔꯨꯕꯒꯤ ꯃꯍꯩ ꯃꯁꯥꯅ ꯐꯪꯖꯕꯅꯤ꯫ ꯃꯁꯤꯕꯨ ꯑꯩꯅꯔꯣ? ꯃꯁꯤꯗꯤ ꯂꯥꯏꯒꯤ ꯋꯥꯌꯦꯜꯅꯤ꯫ ꯂꯥꯏꯒꯤ ꯋꯥꯌꯦꯜ ꯇꯞꯄꯤ ꯍꯥꯏꯕꯗꯣ ꯃꯁꯤ ꯈꯪꯉꯨ꯫ ꯅꯆꯤꯜ ꯅꯅꯥꯎ ꯑꯅꯤ ꯉꯁꯤꯒꯤ ꯅꯨꯃꯤꯠꯁꯤꯗꯒꯤ ꯑꯃꯨꯛ ꯍꯟꯅ ꯀꯧꯅꯒꯨꯝꯁꯤ꯫ ꯂꯝꯕꯤ ꯂꯝꯈꯥꯡꯗ ꯊꯦꯡꯅꯔꯕꯁꯨ ꯇꯤꯟ ꯁꯤꯠꯅꯁꯤ꯫" ꯑꯁꯤ ꯍꯥꯏꯔꯒ ꯇꯣꯂꯦꯟ ꯑꯗꯣ ꯌꯥꯝꯅ ꯁꯥꯎꯅ ꯃꯅꯥꯇꯣꯟ ꯑꯗꯨ ꯐꯤ ꯐꯤ ꯀꯥꯝꯂꯒ ꯍꯟꯅ ꯌꯦꯡꯂꯝꯗꯦ꯫ ꯃꯃꯥꯡ ꯊꯣꯡ ꯑꯗꯣꯝꯗ ꯄꯔꯞ ꯄꯔꯞ ꯊꯣꯛꯈ꯭ꯔꯦ꯫ ꯁꯤꯡꯈꯩ ꯉꯥꯟꯕꯗꯨꯗꯤ ꯃꯅꯤꯡ ꯑꯗꯣꯝꯗ ꯀꯔꯤꯅꯣ ꯇꯧꯐꯝ ꯈꯪꯖꯗꯅ ꯂꯩꯔꯤ꯫ ꯑꯐ ꯐꯠꯇ ꯃꯊꯣꯡ ꯃꯔꯝ ꯈꯪꯗꯕꯤ ꯃꯍꯥꯛꯅ ꯍꯧꯖꯤꯛ ꯇꯧꯈꯤꯕꯁꯤꯡ ꯑꯗꯨ ꯅꯤꯡꯁꯤꯡ ꯅꯤꯡꯁꯤꯡ ꯃꯊꯟꯗꯁꯨ ꯀꯞꯆꯔꯤ꯫ ꯁꯝꯖꯥꯏ ꯑꯗꯨꯁꯨ ꯃꯉꯥꯏ ꯎꯄꯥꯏ ꯂꯩꯇꯦ꯫ ꯆꯣꯔꯣ ꯂꯣꯜꯂꯤꯕ ꯃꯄꯥ ꯑꯗꯨꯒꯤ ꯃꯅꯥꯛꯇ ꯆꯪꯁꯤꯜꯂꯒ ꯀꯞꯄꯒ ꯂꯩꯖꯔꯤ꯫ ꯃꯍꯥꯛꯀꯤ ꯅꯨꯄꯤ ꯑꯃꯗꯤ ꯃꯅꯥꯎꯇꯣꯝꯒꯤ ꯅꯨꯄꯤ ꯃꯧ ꯑꯅꯤ ꯑꯃꯗꯤ ꯑꯉꯥꯡ ꯑꯄꯤꯛꯄ ꯑꯅꯤ ꯑꯗꯨꯗꯤ ꯃꯈꯣꯏ ꯃꯈꯣꯏꯒꯤ ꯀꯥꯗ ꯑꯅꯥꯕꯁꯤ ꯃꯑꯣꯡ ꯑꯃ ꯇꯧꯏ꯫ ꯃꯅꯥꯛꯇ ꯆꯪꯂꯛꯀꯅꯨ ꯍꯥꯏꯗꯨꯅ ꯂꯩꯊꯣꯛꯂꯒ ꯊꯝꯈ꯭ꯔꯤꯕꯅꯤ꯫ ꯁꯝꯖꯥꯏꯅ ꯃꯄꯥꯕꯨꯡ ꯆꯣꯔꯣꯟ ꯐꯔꯣꯟ ꯄꯨꯡꯂꯣꯟꯗ ꯂꯣꯜꯂꯤꯕꯗꯨꯕꯨ ꯑꯁꯨꯝꯅ ꯃꯆꯤꯜꯗ ꯁꯣꯟꯖꯩ꯫ "ꯄꯥꯕ, ꯅꯆꯥ ꯑꯩꯈꯣꯏꯅꯗꯤ ꯏꯃꯥ ꯑꯗꯨꯅ ꯂꯩꯔꯤꯉꯩ ꯃꯇꯝꯗꯒꯤ ꯑꯗꯨꯃꯛ ꯍꯥꯏꯖꯕꯅꯤꯀꯣ꯫ ꯄꯥꯕꯅ ꯁꯥꯟꯅꯔꯤꯕ ꯂꯥꯏꯁꯤꯡ ꯑꯁꯤ ꯃꯇꯤꯛ ꯃꯒꯨꯟ ꯑꯁꯨꯛꯀꯤ ꯃꯇꯤꯛ ꯀꯜꯂꯤ, ꯉꯜꯂꯤꯉꯩ ꯃꯇꯝꯗꯒꯤ ꯂꯣꯏꯁꯤꯟꯕꯤꯌꯨ ꯍꯥꯏꯕꯅꯤꯀꯣ꯫ ꯑꯗꯨꯕꯨ ꯉꯁꯤꯗꯤ ꯄꯥꯕ, ꯅꯁꯥꯅ ꯌꯣꯛꯈꯠꯆꯔꯒ ꯃꯍꯥꯛꯀꯤ ꯈꯌꯥꯠꯇ ꯇꯥꯖꯈꯤꯕ ꯇꯥꯕꯅꯤꯅꯦ ꯄꯥꯕ꯫ ꯀꯝꯗꯧꯁꯤꯒꯦ?" ꯑꯁꯨꯝꯅ ꯋꯥꯈꯜ ꯅꯨꯡꯉꯥꯏꯇꯅ ꯂꯩꯔꯤꯉꯩꯗ ꯃꯅꯥꯎꯇꯣꯟꯒꯤ ꯅꯨꯄꯤ ꯑꯗꯣ, ꯂꯥꯏꯒꯤ ꯅꯨꯡꯁꯤꯠ ꯂꯩꯕꯤ ꯑꯗꯣ, ꯃꯈꯣꯏꯒꯤ ꯀꯥꯗꯒꯤ ꯃꯁꯥꯗꯨ ꯐꯨꯡꯒꯠꯇꯅ ꯃꯆꯦꯝ ꯑꯍꯜ ꯑꯗꯨꯅ ꯂꯪꯅꯈꯠꯂꯛꯏ꯫ ꯂꯥꯏꯒꯤ ꯅꯨꯡꯁꯤꯠ ꯑꯗꯣ ꯃꯀꯥ ꯐꯣꯡꯂꯔꯤ꯫ ꯑꯁꯨꯝꯅ ꯂꯩꯕꯥꯎ ꯆꯦꯜꯂꯛꯂꯝꯃꯤ꯫ "ꯍꯥꯏ ꯍꯥꯏ, ꯌꯨꯝ ꯑꯁꯤꯒꯤ ꯑꯍꯜ ꯑꯣꯏꯕꯨ ꯅꯔꯝ ꯆꯠꯇꯤ ꯂꯨꯗꯕꯅꯤꯅ ꯍꯧꯖꯤꯛꯇꯗ ꯀꯔꯤꯒꯤ ꯅꯪꯕꯨ ꯀꯟꯕꯤꯒꯦ ꯍꯥꯏꯗꯨꯅ ꯂꯥꯛꯂꯤꯕ ꯃꯤꯑꯣꯏꯗ ꯃꯔꯥꯟ ꯁꯤꯖꯤꯜꯂꯤꯕꯅꯣ? ꯍꯥꯏ ꯍꯥꯏ, ꯅꯍꯥꯛꯅ ꯐꯅ ꯀꯟꯅ ꯍꯣꯠꯅꯔꯕꯁꯨ ꯉꯁꯤꯗꯤ ꯅꯍꯥꯛꯀꯤ ꯃꯇꯝ ꯑꯗꯨ ꯅꯛꯁꯤꯜꯂꯛꯂꯤ꯫ ꯀꯔꯤ ꯄꯥꯝꯕꯩ ꯇꯧꯒꯅꯤ? ꯑꯩꯉꯣꯟꯗ ꯅꯤꯖꯔꯨ ꯂꯥꯎ꯫ ꯑꯩꯉꯣꯟꯗ ꯅꯁꯥꯃꯛꯅ ꯅꯤꯖꯔꯕꯗꯤ ꯅꯍꯥꯛꯄꯨ ꯍꯤꯡꯅꯕꯒꯤ ꯂꯝꯕꯤ ꯑꯗꯨ ꯇꯥꯛꯄꯤꯔꯝꯒꯦ꯫" ꯑꯁꯨꯝ ꯍꯥꯏꯗꯨꯅ ꯇꯣꯜꯍꯟꯒꯤ ꯃꯃꯧ ꯅꯨꯄꯤ ꯑꯇꯣꯟꯕꯤ ꯑꯗꯨ ꯂꯩꯐꯥꯎ ꯀꯌꯥ ꯐꯥꯎꯔꯛꯂꯤ꯫ ꯑꯗꯨꯕꯨ ꯀꯔꯝꯅꯗꯤ ꯇꯣꯜꯍꯟ ꯑꯗꯨꯅ ꯃꯈꯣꯡ ꯄꯥꯏꯔꯒ ꯍꯧꯖꯤꯛꯃꯛ ꯈꯨꯔꯨꯝꯂꯨꯒꯅꯤ? ꯃꯁꯥꯗꯨ ꯑꯉꯥꯎꯕ ꯑꯃꯒꯨꯝ ꯇꯔꯪ ꯃꯂꯪ ꯑꯃꯗ ꯆꯣꯔꯣꯟ ꯐꯥꯔꯣꯟ ꯄꯨꯡꯂꯣꯟꯗ ꯂꯣꯜꯂꯒ ꯐꯃꯨꯡ ꯑꯗꯨꯗ ꯃꯃꯤꯠ ꯎꯏꯁꯟ ꯂꯣꯡꯅ ꯍꯤꯞꯄꯒ ꯂꯩꯔꯤꯕꯅꯤ꯫ ꯃꯇꯝ ꯑꯁꯤꯃꯛꯇꯗ ꯇꯣꯜꯍꯟ ꯍꯣꯏꯒꯤ ꯈꯨꯜ ꯑꯁꯤꯃꯛꯇꯗꯅꯤ ꯃꯃꯥꯡꯒꯤ ꯃꯇꯝꯗ ꯂꯩꯈꯤꯗ꯭ꯔꯕ ꯇꯣꯃꯥꯜꯒꯤ ꯃꯃꯥ ꯑꯗꯣ ꯉꯥꯎꯆꯠꯅꯔꯒ ꯑꯗꯨꯃꯛ ꯂꯩꯔꯤ꯫ ꯃꯌꯨꯝ ꯑꯁꯤꯗ ꯃꯊꯟꯇꯅꯤ ꯂꯩꯔꯤꯕꯗꯣ꯫ ꯃꯆꯥ ꯑꯗꯨꯅ ꯂꯩꯈꯤꯗꯕ ꯀꯨꯏꯗ꯭ꯔꯤꯉꯩꯗꯗꯤ ꯂꯩꯀꯥꯏꯒꯤ ꯃꯤꯑꯣꯏ ꯑꯃꯗꯤ ꯈꯨꯜꯒꯤ ꯃꯤꯑꯣꯏ ꯀꯌꯥꯅ ꯃꯇꯦꯡ ꯄꯥꯡꯕ ꯑꯃꯗꯤ ꯉꯥꯏꯍꯥꯛ ꯂꯩꯇ ꯌꯦꯡꯊꯣꯛ ꯌꯦꯡꯁꯤꯟ ꯇꯧꯔꯝꯕꯅꯤ꯫ ꯑꯗꯨꯕꯨ ꯍꯧꯖꯤꯛꯇꯤ ꯃꯤꯌꯥꯝꯅꯁꯨ ꯃꯤꯔꯥꯏꯔꯦ꯫ ꯃꯁꯝ ꯃꯔꯨ ꯏꯐꯥ ꯐꯥ, ꯐꯤꯖꯦꯠ ꯐꯤꯒꯥꯏꯅ ꯁꯥꯔꯕ ꯅꯤꯄꯥꯒꯤ ꯁꯛꯇꯝ ꯃꯥꯟꯕ ꯂꯥꯏꯙꯤꯕꯤ ꯑꯃ ꯄꯥꯏ꯫ ꯃꯪꯒꯣꯜ ꯑꯗꯨꯗ ꯃꯈꯣꯡ ꯁꯥꯡꯅ ꯇꯤꯡꯊꯣꯛꯂꯒ ꯃꯁꯝ ꯃꯔꯨ ꯏꯐꯥ ꯐꯥꯈꯩ ꯃꯊꯟꯗ ꯃꯣꯟꯗ꯭ꯔꯪ ꯁꯥꯟꯅꯖꯔꯤ꯫ ꯃꯆꯤꯜꯗꯁꯨ ꯑꯁꯨꯝꯅ ꯍꯥꯏ, "ꯑꯩꯒꯤ ꯏꯆꯥ ꯇꯣꯝꯄꯣꯛꯅꯤ꯫ ꯏꯆꯥꯗꯤ ꯏꯃꯥꯒ ꯂꯦꯡꯗꯅ ꯂꯩꯃꯤꯟꯅꯔꯦ꯫ ꯀꯨꯏꯔꯔꯣꯏ꯫ ꯏꯆꯥꯒꯤ ꯏꯊꯛꯇ ꯏꯆꯥꯒꯤ ꯊꯋꯥꯏ ꯂꯧꯈꯤꯕꯗꯣ ꯉꯁꯤ ꯍꯌꯦꯡꯒꯤ ꯅꯨꯃꯤꯠꯇ ꯃꯍꯥꯛꯀꯤ ꯊꯋꯥꯏꯁꯨ ꯁꯣꯏꯗꯅ ꯂꯣꯡꯈ꯭ꯔꯒꯗꯕꯅꯤ꯫ ꯅꯨꯡꯉꯥꯏꯔꯦ꯫ ꯑꯗꯨꯗꯤ ꯑꯩ ꯀꯩꯗꯧꯒꯅꯤ? ꯏꯕꯨꯡꯉꯣ ꯇꯣꯃꯥꯜ, ꯂꯥꯎ ꯂꯥꯎ, ꯃꯈꯣꯏꯒꯤ ꯃꯌꯨꯝꯗ ꯆꯠꯂꯨꯁꯤ꯫ ꯑꯗꯨꯒꯅꯤ ꯃꯍꯥꯛꯅ ꯁꯤꯗ꯭ꯔꯤꯉꯩ ꯏꯃꯥꯅ ꯃꯍꯥꯛꯀꯤ ꯃꯈꯧꯔꯤ ꯆꯔꯝ ꯑꯗꯣ ꯃꯦꯠꯂꯒ ꯍꯥꯠꯇꯣꯛꯈꯤ꯫ ꯅꯪ ꯌꯦꯡꯉꯨꯀꯣ ꯏꯃꯥꯅ ꯇꯧꯕꯗꯣ꯫